ꯑꯣꯖꯥꯒꯤ ꯄꯥꯎꯈꯨꯝ ꯄꯤꯕꯤꯌꯨ ꯍꯥꯏꯕꯅꯤꯀꯣ꯫ ꯑꯩ BJPꯗ ꯍꯥꯏꯕꯗꯤ ꯅꯠꯇꯦ꯫ ꯑꯩ ꯑꯣꯖꯥꯒꯤ ꯑꯃꯨꯛ ꯄꯥꯎꯈꯨꯝ ꯇꯥꯃꯤꯟꯅꯁꯤ꯫ ꯑꯣꯀꯦ, ꯄ꯭ꯂꯤꯖ꯫ ꯁꯨꯗ ꯗꯤꯕꯦꯠ ꯇꯧꯅꯁꯦ ꯍꯥꯏꯇꯥꯔꯒꯗꯤ BJP ꯊꯤꯕꯤꯗ꯭ꯔꯒꯁꯨ ꯀꯣ, ꯑꯩ ꯏꯁꯥ ꯆꯣꯡꯊꯣꯛꯆꯒꯦ꯫ ꯁꯨꯁꯤꯅ ꯃꯅꯤꯄꯨꯔꯗ ꯀꯌꯥꯃꯨꯛ ꯌꯥꯝ ꯁꯣꯛꯏ, ꯁꯣꯛꯅꯤꯡꯉꯥꯏ ꯑꯣꯏꯒꯦ ꯍꯥꯏꯕꯁꯦ꯫ ꯀꯪꯒ꯭ꯔꯦꯁꯀꯤ ꯃꯇꯝꯗ ꯍꯣꯏ ꯍꯥꯏꯕ ꯅꯠꯇꯦꯗ꯫ ꯗꯤꯕꯦꯠꯁꯦ ꯑꯩ ꯉꯁꯥꯏ ꯍꯥꯏꯖꯩꯀꯣ, ꯆꯍꯤ ꯊꯥ 18ꯁꯦ ꯕꯖꯥꯔꯁꯦ ꯍꯟꯖꯤꯜꯍꯟꯕ ꯉꯝꯗꯦ꯫ ꯃꯁꯤ ꯑꯩ ꯀꯪꯒ꯭ꯔꯦꯁꯀꯤ ꯃꯊꯛꯇ ꯍꯥꯏꯕ꯭ꯔꯥ, BJP ꯃꯊꯛꯇ ꯍꯥꯏꯕ꯭ꯔꯥ, ꯑꯁꯤꯃ ꯂꯧꯁꯤꯟꯕꯤꯔꯣ꯫ ꯍꯧꯖꯤꯛ ꯀꯩꯅꯣ ꯑꯃꯅꯀꯣ, ꯑꯩꯈꯣꯏꯒꯤ ꯂꯩꯕꯥꯛꯄꯨ ꯌꯥꯝ ꯅꯨꯡꯁꯤꯕ ꯑꯃꯅ PIL ꯊꯥꯈ꯭ꯔꯦꯀꯣ꯫ ꯃꯁꯤ ꯑꯩꯈꯣꯏꯒꯤ ꯂꯩꯕꯥꯛꯀꯤꯗꯃꯛꯇ ꯆꯣꯡꯊꯣꯛꯄ ꯄꯣꯂꯤꯇꯤꯀꯦꯜ ꯄꯥꯔꯇꯤꯁꯦ ꯑꯁꯤ ꯇꯨꯃꯤꯟ ꯂꯩ ꯍꯥꯏꯕꯅꯦ꯫ ꯑꯩꯈꯣꯏ ꯃꯣꯏꯗ ꯊꯕꯛ ꯇꯧꯍꯟꯅꯤꯡꯕ ꯋꯥꯅꯤ꯫ ꯑꯗꯨꯒ ꯅꯍꯥꯟ ꯄꯥꯎꯂꯤꯅꯥꯒꯤ ꯃꯊꯛꯇ FIR ꯆꯟꯈ꯭ꯔꯦꯕ ꯑꯩꯈꯣꯏ ꯎꯔꯤꯄꯣꯛꯀꯤ꯫ ꯍꯧꯖꯤꯛꯁꯨ ꯀꯩꯅꯣ ꯇꯧꯔꯤ, ꯆꯔꯥ ꯍꯦꯜꯂꯤꯀꯣ꯫ ꯔꯤꯂꯦ ꯆꯔꯥ ꯍꯦꯜꯂꯤꯁꯦ ꯀꯅꯥꯅ ꯀꯔꯤ ꯌꯦꯡꯕꯤꯒꯦꯕ? ꯑꯩꯗꯤ ꯅꯍꯥꯟꯗꯤ ꯈꯪꯉꯦꯕ, ꯑꯦ, ꯖꯤꯔꯤꯒꯤ ꯑꯉꯥꯡꯁꯤꯡꯁꯦ ꯍꯤꯡꯉꯔꯣꯏꯗꯤ꯫ ꯃꯔꯝꯗꯤ ꯀꯩꯒꯤꯅꯣꯗ ꯖꯤꯔꯤꯗ ꯐꯥꯈꯤꯕ ꯑꯉꯥꯡꯁꯤꯡꯁꯦ ꯄꯨꯂꯤꯁ ꯑꯃꯒꯤ ꯃꯆꯥꯅꯦ ꯍꯥꯏꯕꯁꯦ ꯄꯣꯠꯇꯣ ꯊꯣꯛꯂꯛꯄꯅꯤꯅ ꯑꯩ ꯑꯗꯨꯝ ꯈꯪꯉꯦꯕ꯫ ꯑꯣ, ꯂꯥꯏꯕꯛ ꯌꯥꯝ ꯊꯤꯔꯦ꯫ ꯃꯁꯤ ꯇꯥꯛꯄ ꯌꯥꯗꯦꯕ꯫ ꯅꯝꯕꯔ 1 FIR ꯁꯤ ꯀ꯭ꯔꯥꯏꯝꯗ ꯃꯁꯤ ꯇꯥꯛꯄ ꯌꯥꯗꯦꯅ ꯑꯉꯥꯡꯒꯤ ꯃꯃꯥꯏꯕꯨ ꯈꯨꯝꯖꯤꯟꯅꯔꯤꯗꯨꯅꯦ꯫ ꯑꯗꯨꯅ ꯍꯧꯖꯤꯛ ꯃꯣꯏ ꯃꯤ ꯃꯁꯛ ꯈꯪꯉꯦ, ꯃꯁꯛ ꯇꯥꯛꯎ ꯀꯥꯏ ꯍꯥꯏꯗꯣ ꯑꯗꯨ ꯍꯥꯏꯕ ꯌꯥꯗꯦ꯫ ꯃꯔꯝꯗꯤ ꯀꯩꯅꯣꯗ ꯌꯥꯝꯅ ꯏꯟꯚꯦꯁꯇꯤꯒꯦꯁꯟ ꯃꯇꯝꯗꯗꯤ ꯌꯥꯝ ꯗꯦꯟꯖꯔꯅꯦ꯫ ꯃꯁꯤ ꯑꯩꯈꯣꯏ ꯂꯣꯏꯅꯃꯛꯅ ꯈꯪꯒꯗꯕꯅꯦ꯫ ꯑꯗꯨꯒ ꯑꯩꯈꯣꯏꯅ ꯍꯥꯏꯖꯔꯤꯁꯦ, ꯍꯧꯖꯤꯛ ꯔꯨꯂꯤꯡꯗ ꯆꯍꯤ 18 ꯍꯦꯟꯅ ꯏꯔꯥꯡ ꯊꯣꯛꯂꯛꯏꯁꯦ ꯀꯔꯤꯒꯤꯅꯣꯅ ꯍꯥꯏꯕꯁꯦ, ꯃꯁꯤ ꯀꯅꯥꯒꯤ ꯃꯊꯛꯇ ꯍꯥꯏꯕꯅꯣ? ꯃꯣꯏ ꯃꯊꯧ ꯇꯧꯗꯦ ꯍꯥꯏꯕ꯫ ꯊꯥ 18꯫ ꯀꯣ, ꯅꯠꯇꯦ, ꯊꯥ 18ꯁꯦ ꯀꯣ, ꯃꯣꯏ ꯃꯊꯧ ꯇꯧꯗꯦ ꯍꯥꯏꯕꯅꯤ꯫ ꯃꯊꯧꯁꯦ ꯇꯧꯍꯟꯕ ꯑꯃ ꯆꯪꯉꯦ ꯍꯥꯏꯕ꯫ ꯑꯣꯀꯦ꯫ ꯃꯊꯧ ꯇꯧꯍꯟꯕ ꯆꯪꯕ ꯍꯥꯏꯁꯦ ꯀꯅꯥꯅꯣ ꯍꯥꯏꯕ? ꯃꯁꯤ ꯑꯩꯈꯣꯏ ꯄ꯭ꯔꯖꯥꯅ, ꯁꯤꯚꯤꯜ ꯁꯣꯁꯥꯏꯇꯤꯅ ꯁꯨꯝ ꯇꯧ ꯂꯩꯒꯗ꯭ꯔꯕ? ꯃꯔꯝꯗꯤ ꯀꯩꯅꯣꯗ, ꯂꯩꯕꯥꯛꯁꯤꯕꯨ ꯃꯈꯣꯏꯅ ꯑꯃꯨꯛ ꯄꯥꯡꯒꯗꯧꯔꯤꯕ ꯃꯤꯗꯨꯅ ꯆꯣꯡꯊꯣꯛꯑꯒ ꯇꯧꯐꯝ ꯊꯣꯛꯇ꯭ꯔꯣ? Is it not their duty? ꯑꯗꯨꯅꯦ ꯉꯁꯥꯏ ꯑꯩ ꯍꯥꯏꯖꯩꯗꯣ, ꯃꯅꯤꯄꯨꯔꯒꯤ ꯏꯔꯥꯡꯁꯤꯗꯤ ꯌꯥꯝ ꯄꯤꯛꯄ ꯏꯔꯥꯡꯅꯤ, ꯑꯩꯈꯣꯏꯗꯤ ꯃꯁꯤꯗꯤ ꯃꯋꯥ ꯂꯧꯗꯦ, ꯑꯩꯈꯣꯏꯗꯤ ꯑꯆꯧꯕ ꯃꯤꯅꯦ ꯍꯥꯏꯗꯅ ꯈꯟꯕ ꯇꯥꯔꯒꯗꯤ, ꯑꯗꯨꯅꯦ ꯍꯥꯏꯁꯦ꯫ ꯑꯣꯀꯦ, ꯑꯣꯀꯦ, ꯌꯦꯁ, ꯌꯦꯁ꯫ ꯍꯣꯏ, ꯃꯁꯤ ꯂꯣꯏꯅꯃꯛ ꯇꯧꯗ꯭ꯔꯒꯁꯨ ꯑꯩꯗꯤ ꯈꯔ ꯃꯈꯩꯗꯤ ꯇꯧꯋꯦꯅ ꯑꯩꯗꯤ ꯂꯧꯋꯦ꯫ ꯃꯔꯝꯗꯤ ꯀꯩꯅꯣꯗ, ꯍꯧꯖꯤꯛ ꯀꯣꯀꯣꯃꯤꯅ ꯍꯥꯏꯁꯤ ꯅꯨꯃꯤꯠ ꯅꯤꯅꯤ ꯈꯛꯇꯅꯦꯕ ꯃꯣꯏ ꯍꯥꯏꯁꯦ꯫ ꯑꯗꯨꯒꯤ ꯃꯇꯨꯡꯗ ꯑꯇꯣꯞꯄ ꯋꯥꯔꯦꯞ ꯑꯃ ꯂꯧꯒꯅꯤ ꯍꯥꯏꯕꯅꯤ꯫ ꯍꯌꯦꯡ ꯂꯥꯜꯂꯒ ꯍꯪꯆꯤꯠꯇꯒꯤ ꯄꯣꯠ ꯑꯃ ꯁꯣꯏ ꯂꯥꯛꯀꯅꯦꯕꯀꯣ꯫ ꯑꯗꯨꯒ ꯑꯩꯅ ꯁꯤꯗꯩꯁꯤꯗ ꯌꯥꯝ ꯀꯟꯅ ꯍꯥꯏꯅꯤꯡꯕꯁꯦꯀꯣ, ꯍꯧꯖꯤꯛ ꯑꯩ ꯉꯁꯥꯏ ꯍꯥꯏꯖꯩꯗꯨꯅꯦꯕ, ꯍꯧꯖꯤꯛ ꯄꯥꯔꯂꯥꯃꯦꯟꯇ ꯋꯥ ꯍꯪꯕ ꯑꯃ ꯆꯪꯉꯦꯕ, ꯉꯁꯥꯏꯒꯤ ꯁ꯭ꯄꯦꯁꯤꯐꯤꯛ ꯄꯣꯏꯟꯠꯇ꯫ ꯑꯗꯣ ꯉꯁꯥꯏꯒꯤ ꯑꯃ ꯑꯩꯈꯣꯏꯒꯤ ꯀꯩꯅꯣ ꯕ꯭ꯔꯗꯔꯅ ꯍꯥꯏꯕꯤꯈꯤꯕꯀꯣ, ꯑꯩꯈꯣꯏ ꯆꯤꯡꯒ ꯇꯝꯒ ꯀꯥꯏꯅꯔꯦ ꯍꯥꯏꯕꯗꯣ, ꯑꯗꯨꯒꯤ ꯈꯣꯟꯗꯨꯗꯤ ꯁꯤꯖꯤꯟꯅꯍꯟꯅꯤꯡꯗꯦꯕ꯫ ꯀꯨꯀꯤꯅ ꯑꯩꯈꯣꯏꯗ ꯑꯦꯇꯦꯛ ꯇꯧꯔꯛꯄꯅꯦ, ꯑꯩꯈꯣꯏ ꯑꯇꯣꯞꯄ ꯒ꯭ꯔꯨꯞ ꯑꯝꯇꯒ ꯀꯥꯏꯅꯕ ꯂꯩꯇꯦꯕ꯫ ꯅꯠꯇꯦ, ꯆꯤꯡꯗ ꯑꯩꯈꯣꯏ ꯆꯠꯄ ꯉꯝꯃꯤ꯫ ꯅꯠꯇꯦ, ꯅꯠꯇꯦ꯫ ꯑꯃ ꯇꯝꯗꯒꯤ, ꯆꯤꯡꯗꯒꯤ ꯇꯝꯗ ꯀꯨꯝꯃꯛꯄ ꯉꯝꯃꯤꯕ꯭ꯔꯕ? ꯑꯗꯨꯒꯤ ꯆꯍꯤ 2 ꯐꯥꯗꯧꯕ ꯁꯤꯗꯤ ꯆꯤꯡꯒ ꯇꯝꯒ ꯆꯠꯅꯕ ꯉꯝꯗ꯭ꯔꯦ, ꯁꯤꯗꯤ it is clearꯅꯦꯕ꯫ It is clear. ꯑꯗꯨꯅ ꯁꯦ ꯄꯥꯔꯂꯥꯃꯦꯟꯇ ꯄꯨꯊꯣꯛꯄꯤꯌꯣꯕ꯫ You have your own MP ꯑꯅꯤ ꯂꯩꯈ꯭ꯔꯦꯕ꯫ ꯄꯥꯜꯂꯤꯕ ꯒꯚꯔꯟꯃꯦꯟꯠꯅ ꯁꯤꯗ ꯉꯥꯡꯕ ꯉꯝꯗꯕꯗꯨ ꯑꯣꯄꯣꯖꯤꯁꯟꯗ꯫ ꯅꯠꯇꯦ, ꯄꯥꯔꯂꯥꯃꯦꯟꯠꯅꯤꯁꯦ ꯑꯗꯨꯅꯦ꯫ ꯄꯥꯔꯂꯥꯃꯦꯟꯠꯅꯤꯁꯦ ꯑꯗꯨꯅꯦ꯫ ꯑꯩꯈꯣꯏꯒꯤꯀꯣ ꯔꯥꯖ꯭ꯌ ꯁꯚꯥꯒꯤ MP ꯃꯥꯅ ꯀꯩꯗꯧꯔꯛꯀꯦ ꯌꯦꯡꯕ ꯇꯥꯔꯦ꯫ ꯑꯗꯨ ꯂꯣꯛ ꯁꯚꯥꯒꯤ MP ꯑꯅꯤꯗꯨꯅ ꯀꯩꯗꯧꯔꯛꯀꯦ ꯌꯦꯡꯕ ꯇꯥꯔꯦ꯫ ꯃꯔꯝꯗꯤ ꯀꯥꯈꯤꯕꯗꯨ ꯀꯩꯗꯧ ꯀꯥꯈꯤꯕꯅꯣꯕ? ꯆꯥ ꯑꯍꯥꯎꯕ ꯊꯛꯄ ꯀꯥꯈꯤꯕ꯭ꯔꯣ? ꯀꯣꯏꯕ ꯆꯠꯄ ꯀꯥꯈꯤꯕ꯭ꯔꯣ? ꯄ꯭ꯔꯖꯥꯒꯤꯗꯃꯛꯇ ꯊꯕꯛ ꯇꯧꯅꯦꯅ ꯀꯥꯈ꯭ꯔꯤ ꯅꯠꯇ꯭ꯔꯣ? ꯀꯪꯒ꯭ꯔꯦꯁꯅ ꯑꯗꯨꯃꯥꯏꯅ ꯉꯥꯡꯕ ꯌꯥꯕ꯭ꯔꯥ? ꯑꯇꯣꯞꯄ ꯑꯃꯅ ꯑꯩ ꯀꯩꯝꯇ ꯍꯥꯏꯖꯒꯦꯕꯀꯣ꯫ ꯉꯥꯡꯕ ꯍꯧꯔꯦꯗ, ꯑꯣꯄꯣꯖꯤꯁꯟꯗꯤ꯫ ꯉꯥꯡꯕꯗꯣ ꯄꯣꯏꯟꯠ ꯌꯦꯡꯕ ꯇꯥꯔꯦꯕ꯫ ꯌꯦꯁ, ꯄꯣꯏꯟꯠ ꯌꯦꯡꯕ ꯇꯥꯔꯦꯕ ꯍꯧꯖꯤꯛ꯫ ꯑꯩꯈꯣꯏ ꯄꯣꯏꯟꯠꯇ ꯀꯔꯤ ꯉꯥꯡꯉꯤꯗꯣ? ꯉꯁꯥꯏꯒꯤꯀꯣ, ꯍꯧꯖꯤꯛ ꯄ꯭ꯔꯖꯥꯅ ꯄꯥꯝꯃꯤꯕ ꯄꯣꯏꯟꯠꯇ ꯃꯣꯏ ꯀꯔꯤ ꯇꯆ ꯇꯧꯒꯦꯗꯨ ꯌꯦꯡꯕ ꯇꯥꯔꯦꯕ꯫ ꯍꯧꯖꯤꯛ ꯀꯨꯀꯤ ꯃꯤꯂꯤꯇꯦꯟꯠꯁꯤꯡ ꯀꯔꯤꯒꯤꯗꯃꯛꯇ ꯉꯁꯤ ꯐꯥꯎꯗ ꯀꯩꯅꯣꯁꯦ, ꯑꯩꯈꯣꯏꯒꯤ ꯃꯤꯂꯤꯇꯦꯟꯠ ꯂꯥꯎꯊꯣꯛꯇꯕꯅꯣ, ꯀꯔꯤꯒꯤ ꯇꯦꯔꯣꯔꯤꯁ ꯑꯣꯔꯒꯅꯥꯏꯖꯦꯁꯟ ꯂꯥꯎꯗꯕꯅꯣ, ꯖꯥꯠ ꯑꯝꯇ ꯉꯥꯡꯕꯗꯨ ꯇꯥꯕ ꯇꯥꯏꯌꯦꯕ꯫ ꯑꯗꯣ ꯑꯇꯣꯞꯄ ꯀꯩꯅꯣꯝꯇ ꯍꯥꯏꯖꯒꯦꯕ꯫ ꯍꯧꯖꯤꯛ ꯑꯩꯈꯣꯏꯒꯤꯀꯣ, ꯀꯩꯅꯣꯁꯦ, ꯒꯣꯔꯃꯦꯟ ꯐꯖꯅ ꯐꯪꯁꯟ ꯇꯧꯕ ꯉꯝꯗ꯭ꯔꯤꯁꯦ ꯌꯥꯝ ꯆꯨꯝꯃꯦꯕ ꯁꯦ꯫ ꯃꯁꯤ ꯑꯩꯈꯣꯏꯅꯅꯦ ꯌꯥꯝ ꯀꯨꯞꯅ ꯅꯩꯅꯕ ꯑꯃ ꯆꯪꯉꯦꯕ꯫ ꯑꯩꯈꯣꯏ ꯄꯣꯂꯤꯇꯤꯀꯦꯜ ꯄꯥꯔꯇꯤ ꯑꯅꯤꯁꯦ ꯑꯩꯈꯣꯏ ꯋꯥꯁꯦ ꯌꯥꯝ ꯀꯟꯅ ꯂꯪꯍꯟꯅꯤꯡꯗꯦꯕ꯫ ꯃꯔꯝꯗꯤ ꯀꯩꯒꯤꯅꯣꯗ ꯍꯧꯖꯤꯛ ꯑꯩ ꯅꯍꯥꯟꯁꯨ ꯍꯥꯏꯖꯈꯤꯕꯅꯦ, ꯃꯁꯤ ꯍꯧꯖꯤꯛ ꯏꯟꯗꯤꯌꯥꯒꯤ ꯁꯦꯀ꯭ꯌꯨꯔꯤꯇꯤꯗ ꯌꯥꯝ ꯊꯤꯅ ꯀꯥꯏꯕ ꯂꯥꯛꯄ ꯌꯥꯕ ꯑꯃ ꯂꯩꯔꯦꯕ꯫ ꯃꯔꯝꯗꯤ ꯀꯩꯅꯣꯗ ꯃꯣꯏꯅ 2008ꯇꯒꯤꯅꯦꯕ ꯁꯨ ꯂꯩꯔꯝꯃꯤꯁꯦꯀꯣ꯫ ꯁꯨ 2008ꯇꯒꯤ ꯂꯩꯇꯥꯔꯁꯨ 2003, ꯍꯥꯏꯗꯤ 18 ꯖꯨꯟ ꯂꯣꯏꯈ꯭ꯔꯕ ꯃꯇꯨꯡꯗꯒꯤꯗꯤꯀꯣ, ꯑꯗꯒꯤꯗꯤ ꯀꯩꯅꯣꯒꯤ NSCN-IMꯒ ꯇꯣꯛ ꯇꯧꯈ꯭ꯔ ꯃꯇꯨꯡꯗꯒꯤꯗꯤ ꯀꯨꯀꯤꯁꯤꯡꯁꯤꯗ ꯃꯣꯏꯅ ꯌꯥꯝ ꯀꯟꯅ ꯇꯧꯔꯝꯃꯦ꯫ ꯑꯗꯨꯗꯒꯤ ꯍꯧꯖꯤꯛ ꯑꯁꯥꯝ ꯔꯥꯏꯐꯜꯁꯤꯡꯁꯤꯗ ꯃꯣꯏꯅꯀꯣ ꯑꯩꯈꯣꯏꯒꯤ ꯐ꯭ꯔꯦꯟ ꯑꯣꯐ the hills ꯍꯥꯏꯅ ꯇꯧꯔꯒꯀꯣ, ꯃꯣꯏꯁꯦ ꯑꯦꯁ ꯏꯐ ꯑꯩꯈꯣꯏꯅꯗꯤ ꯍꯥꯏꯕꯗꯤ ꯉꯝꯗꯦꯀꯣ, ꯐ꯭ꯔꯦꯟꯁ ꯑꯣꯐ the hills ꯍꯥꯏꯕꯒꯤ ꯃꯍꯨꯠꯇ Friends of the Kukis and enemies of the remaining ꯍꯥꯏꯕꯒꯤ ꯇꯥꯏꯞ ꯑꯃꯗ ꯃꯣꯏꯁꯦ ꯊꯕꯛ ꯆꯠꯊꯔꯒꯀꯣ ꯇꯧꯈ꯭ꯔꯦ꯫ ꯑꯗꯒꯤ ꯁꯨꯒꯤ ꯃꯈꯥꯗ ꯃꯅꯤꯄꯨꯔꯗ ꯃꯄꯥꯟꯗꯒꯤꯀꯣ ꯃꯤ ꯀꯌꯥꯝ ꯆꯪꯉꯛꯈ꯭ꯔꯦ꯫ ꯆꯪꯉꯛꯏꯕ ꯃꯤꯁꯦ ꯃꯔꯝꯗꯤ ꯀꯩꯅꯣꯗ ꯑꯩꯈꯣꯏꯒꯤ MLA ꯇꯔꯨꯛꯈꯛ ꯂꯩꯔꯝꯕꯗꯒꯤ MLA 10 ꯀꯥꯕ ꯍꯥꯏꯁꯦ ꯀꯗꯥꯏꯗꯒꯤ ꯄꯣꯄꯨꯂꯦꯁꯟꯅꯣꯕ? ꯀꯗꯥꯏꯗꯒꯤ ꯚꯣꯇꯔꯅꯣ? ꯃꯁꯤ ꯌꯥꯝ ꯃꯨꯟꯅ ꯌꯦꯡꯕ ꯑꯃ ꯆꯪꯉꯦꯕ꯫ ꯃꯣꯏꯗ ꯑꯥꯗꯒꯤ ꯆꯪꯉꯛꯏꯕꯁꯤꯡꯁꯦ ꯑꯩꯈꯣꯏ ꯀꯦꯝꯇ ꯊꯝꯕ꯭ꯔꯥ? ꯅꯠꯇ꯭ꯔꯒꯅ ꯑꯩꯈꯣꯏ ꯖꯦꯅꯔꯦꯜ ꯄꯣꯄꯨꯂꯦꯁꯟꯗ ꯆꯪꯈ꯭ꯔꯕ? ꯖꯦꯅꯔꯦꯜ ꯄꯣꯄꯨꯂꯦꯁꯟꯗ ꯆꯪꯈ꯭ꯔꯒꯗꯤ ꯏꯟꯗꯤꯌꯥꯒꯤ ꯁꯤꯟꯕ ꯊꯨꯡꯅ ꯍꯧꯖꯤꯛ ꯃꯣꯏꯅꯀꯣ, ꯃꯔꯨꯑꯣꯏꯅ ꯍꯧꯖꯤꯛ ꯃꯣꯏ ꯏꯟꯖꯤꯅꯤꯌꯥꯔ, ꯗꯥꯛꯇꯔ ꯃꯣꯏꯗ ꯊꯋꯥꯏ ꯌꯥꯎꯗꯦ ꯀꯣ꯫ ꯃꯣꯏꯗ ꯍꯧꯖꯤꯛ ꯃꯣꯏꯅ ꯄꯥꯝꯕ ꯗꯤꯄꯥꯔꯠꯃꯦꯟ ꯈꯔ ꯂꯩꯔꯤꯕꯀꯣ꯫ ꯍꯧꯖꯤꯛ ꯀꯩꯅꯣꯗꯀꯣ, ꯑꯩꯈꯣꯏꯒꯤ ꯀꯩꯅꯣꯗ PMOꯒꯤ ꯑꯣꯐꯤꯁꯇ ꯃꯣꯏ ꯃꯤ ꯀꯌꯥꯝ ꯂꯩꯒꯦꯕ ꯍꯧꯖꯤꯛ ꯑꯩꯈꯣꯏ ꯌꯦꯡꯁꯦꯕ꯫ ꯑꯗꯨꯒꯤ ꯑꯃꯨꯛ ꯍꯧꯖꯤꯛꯀꯤꯀꯣ ꯗꯤꯐꯦꯟꯁ ꯑꯦꯁꯇꯥꯕ꯭ꯂꯤꯁꯃꯦꯟ ꯃꯔꯨ ꯑꯣꯏꯅꯀꯣ ꯀꯩꯅꯣꯁꯦ, ꯁꯤꯐꯥꯏꯗ ꯃꯣꯏ ꯀꯌꯥꯝ ꯆꯪꯈ꯭ꯔꯒꯦ, ꯀꯔꯤ ꯆꯥꯡ? ꯉꯔꯥꯡ ꯅꯍꯥꯟ ꯀꯩꯝꯇ ꯍꯥꯏꯖꯒꯦꯅꯦ, ꯑꯩ ꯍꯧꯖꯤꯛ ꯌꯥꯝ ꯈ꯭ꯋꯥꯏꯗꯒꯤ ꯃꯔꯨ ꯑꯣꯏꯔꯤꯕ ꯄꯣꯂꯤꯇꯤꯀꯦꯜ ꯄꯥꯔꯇꯤꯅ ꯂꯥꯎꯗꯦꯕ꯫ ꯉꯔꯥꯡ ꯅꯍꯥꯟ ꯀꯔꯤꯒꯤꯅꯣꯕ ꯄ꯭ꯔꯦꯝꯖꯤꯠ, why Premjit is transferred out? ꯖꯤꯔꯤꯗꯒꯤ ꯀꯔꯤꯒꯤ ꯇ꯭ꯔꯥꯟꯁꯐꯔ ꯇꯧꯔꯛꯏꯅꯣꯕ? ꯃꯁꯤ ꯀꯅꯥꯝꯇꯅ ꯂꯥꯎꯕꯤꯗ꯭ꯔꯤꯁꯤ ꯀꯔꯤꯒꯤꯅꯣꯕ? ꯃꯥ ꯈꯛꯇꯅ ꯃꯥ ꯂꯩꯔꯝꯕꯒꯤꯗꯃꯛꯇꯁꯨ ꯀꯩꯅꯣ ꯇꯧꯔꯝꯕ ꯑꯣꯏꯕ ꯌꯥꯏꯕ꯫ ꯍꯧꯖꯤꯛ ꯏꯕꯣꯇꯣꯝꯕꯤꯒꯤꯗꯤ ꯌꯥꯝ ꯀꯟꯅ ꯉꯥꯡꯉꯤꯗꯅ, ꯑꯗꯨꯃꯥꯏꯅ ꯇꯧꯅ ꯀꯔꯤꯒꯤꯅꯣ? ꯋꯥꯏ? ꯃꯥ ꯃꯊꯧ ꯑꯗꯨ ꯌꯥꯝꯅ ꯐꯖꯅ ꯇꯧꯈ꯭ꯔꯕ ꯀꯩꯅꯣꯀꯣ, CRPꯒꯤ ꯃꯀꯣꯛ ꯑꯃ ꯀꯔꯤꯒꯤ ꯃꯥ ꯇ꯭ꯔꯥꯟꯁꯐꯔ ꯇꯧꯊꯣꯔꯛꯄꯅꯣꯕ? ꯃꯁꯤꯒꯨꯝꯕꯁꯦ ꯉꯥꯡꯕꯤꯌꯣ ꯍꯥꯏꯕ꯫ ꯑꯩꯈꯣꯏꯅ ꯀꯩꯝꯇ ꯅꯠꯇꯦ꯫ ꯄ꯭ꯔꯖꯥꯒꯤ ꯊꯣꯛꯈ꯭ꯔꯕꯅꯤꯅ ꯃꯁꯤ ꯈꯔ ꯉꯥꯡꯕꯤꯌꯣꯕ꯫ ꯑꯗꯨꯒ ꯍꯧꯖꯤꯛ ꯉꯥꯡꯕ ꯃꯇꯝꯁꯨ ꯊꯌꯥꯏꯅꯅ ꯀꯩꯅꯣꯁꯦ ꯑꯩꯈꯣꯏꯒꯤ ꯇꯥꯏꯔꯦꯅꯤꯀꯦꯜ ꯔꯨꯜꯅꯤ, ꯑꯗꯨꯅꯤ ꯀꯥꯏꯗꯨꯗꯤꯀꯣ, ꯑꯗꯨꯗꯤ ꯑꯗꯨꯝ ꯆꯠꯊꯕꯤꯌꯣ, ꯀꯩꯁꯨ ꯌꯥꯗꯦ꯫ ꯑꯗꯨꯕꯨ ꯄ꯭ꯔꯖꯥꯒꯤ ꯁ꯭ꯄꯦꯁꯤꯐꯤꯛ ꯑꯣꯏꯔꯤꯕ ꯄꯣꯠꯁꯦ ꯂꯥꯎꯕꯤꯌꯣꯕ꯫ ꯍꯧꯖꯤꯛ ꯇꯁꯦꯡꯅ ꯍꯥꯏꯇꯥꯔꯒꯗꯤꯀꯣ, ꯍꯧꯖꯤꯛ ꯍꯥꯏꯁꯤꯅꯤ, ꯀꯔꯤꯒꯤꯗꯃꯛꯇ ꯀꯨꯀꯤ ꯃꯤꯂꯤꯇꯦꯟꯠꯁꯤꯡꯁꯦ, ꯀꯨꯀꯤ ꯁꯨꯗ ꯂꯩꯔꯤꯕ ꯀꯨꯀꯤꯁꯤꯡꯁꯦ, ꯃꯣꯏꯅꯁꯨ ꯑꯗꯨꯝ ꯍꯥꯏꯔꯤꯗꯅ, ꯁꯨꯗꯣ ꯐꯠꯇꯦ ꯈꯪꯉꯒꯗꯤ ꯂꯧꯊꯣꯛꯑꯣ ꯍꯥꯏꯔꯤꯗꯅ꯫ ꯑꯗꯨ ꯑꯣꯏꯇꯥꯔꯒꯗꯤ ꯁꯨꯁꯤ ꯐꯩꯌꯦꯅ ꯈꯜꯂꯤꯕ꯭ꯔꯥꯕ ꯀꯩꯅꯣ ꯀꯪꯒ꯭ꯔꯦꯁꯅ? ꯑꯗ ꯐꯠꯇꯦ ꯍꯥꯏꯇꯥꯔꯒꯗꯤ ꯃꯣꯏꯁꯨ ꯍꯥꯏꯕꯤꯔꯣ꯫ ꯑꯗꯨꯅꯔꯥꯕ ꯍꯧꯖꯤꯛ ꯐꯥꯎꯗ ꯃꯣꯏꯅ ꯀꯨꯀꯤꯒꯤ ꯁꯨ ꯂꯩꯕꯁꯤꯡꯁꯤꯗ ꯀꯩꯅꯣꯁꯦ ꯑꯩꯈꯣꯏꯒꯤ ꯃꯤꯂꯤꯇꯦꯟꯠ ꯑꯣꯏꯅ ꯂꯥꯎꯊꯣꯛꯑꯣ, ꯑꯦꯛꯁꯇ꯭ꯔꯤꯃꯤꯁ ꯑꯣꯏꯅ ꯂꯥꯎꯊꯣꯛꯑꯣꯅ ꯋꯥ ꯑꯝꯇ ꯄꯟꯗ꯭ꯔꯤꯁꯦ? ꯑꯩꯈꯣꯏꯅ ꯇꯧꯔꯝꯕ ꯄꯣꯠꯅꯤ, ꯃꯁꯤꯗꯤ ꯁꯨꯁꯤꯗꯤ ꯌꯥꯝ ꯐꯕ ꯄꯣꯠꯅꯤ ꯍꯥꯏꯕꯒꯤ ꯁ꯭ꯇꯦꯟꯁꯤ ꯂꯩꯕꯤꯕ꯭ꯔꯥ? ꯂꯩꯔꯒꯅ ꯃꯌꯦꯛ ꯁꯦꯡꯕꯤꯌꯣꯕ꯫ ꯑꯗꯨꯒ ꯍꯧꯖꯤꯛ ꯂꯩꯔꯤꯕ ꯅꯣꯏ ꯃꯁꯦꯟꯗꯀꯣ, ꯑꯩꯅ ꯇꯧꯔꯝꯕꯗꯣ ꯐꯠꯇꯦ ꯍꯥꯏꯔꯒ ꯅꯠꯇꯦ, ꯃꯣꯏꯅ ꯇꯧꯔꯝꯕ ꯐꯠꯇꯕ ꯍꯥꯏꯕꯨ ꯀꯥꯡꯄꯣꯛꯄꯤ ꯗꯤꯁꯇ꯭ꯔꯤꯛ ꯁꯦꯝꯕ ꯃꯇꯝꯗ ꯁꯂꯥꯛ ꯁꯥꯏꯁꯤꯗꯤ ꯍꯧꯖꯤꯛ ꯑꯩꯈꯣꯏ ꯌꯦꯡꯉꯨꯅꯦ, ꯗꯤꯁꯇ꯭ꯔꯤꯛꯇꯨ ꯁꯦꯝꯕ ꯃꯇꯝꯗ ꯅꯦꯒꯣꯁꯤꯌꯦꯁꯟ ꯇꯧꯕ ꯌꯥꯕ ꯄꯣꯠꯇ ꯍꯧꯖꯤꯛ ꯑꯩꯈꯣꯏꯒꯤ ꯆꯠꯇ꯭ꯔꯤꯁꯦ, ꯑꯩꯈꯣꯏ ꯇꯃꯦꯡꯂꯣꯡ ꯆꯠꯄ ꯉꯝꯗꯦꯕ꯫ ꯃꯔꯝꯗꯤ ꯀꯩꯅꯣꯗ, ꯀꯩꯃꯥꯏ, ꯀꯩꯅꯣ, ꯁꯣꯔꯤ, ꯀꯩꯅꯣꯁꯤꯗꯀꯣ, ꯀꯩꯊꯦꯜꯃꯥꯟꯕꯤ ꯁ꯭ꯋꯥꯏꯒꯤ ꯃꯆꯦꯠ ꯈꯛꯇꯅꯤ ꯃꯣꯏꯅ ꯀꯟꯇ꯭ꯔꯣꯜ ꯇꯧꯔꯤꯁꯦ꯫ ꯑꯗꯣ ꯍꯧꯖꯤꯛ ꯑꯩꯅ ꯁꯨꯝ ꯈꯟꯕ ꯃꯇꯝꯗꯗꯤ ꯀꯩꯅꯣꯔꯣꯝꯗꯗꯤ, ꯅꯨꯡꯕꯥꯔꯣꯝꯗꯗꯤ, ꯀꯩꯅꯣꯔꯣꯝꯒꯤ, ꯈꯧꯄꯨꯝꯂꯣꯝꯗꯗꯤ ꯆꯠꯄ ꯌꯥꯕ ꯃꯥꯜꯂꯦ꯫ ꯖꯧꯖꯥꯡꯇꯦꯛꯇ ꯍꯧꯖꯤꯛ ꯃꯣꯏ ꯑꯥꯔꯃꯤꯅ ꯀꯟꯇ꯭ꯔꯣꯜ ꯇꯧꯔꯦꯕ ꯀꯩꯅꯣꯝ ꯍꯥꯏꯀꯣ, ꯑꯩꯈꯣꯏꯅ ꯆꯠꯄ ꯀꯤꯕꯒꯤ ꯇꯧꯕ ꯃꯥꯜꯂꯦꯕꯀꯣ꯫ ꯑꯗꯨꯅ ꯁꯤꯒꯨꯝꯕ ꯄꯣꯠ ꯑꯃ, ꯃꯌꯥꯝ ꯑꯃ ꯂꯩꯕꯥꯛ ꯄꯥꯜꯂꯛꯄ ꯃꯇꯝꯗ ꯍꯌꯦꯡ ꯍꯪꯆꯤꯠꯇꯤ ꯑꯩ ꯒꯣꯔꯃꯦꯟ ꯇꯨꯗꯧ ꯃꯥꯜꯂꯦ, ꯑꯗꯨꯅꯗꯤ ꯃꯣꯏ ꯃꯇꯨꯡꯗ ꯀꯔꯤ ꯇꯧꯕ ꯉꯝꯒꯗꯒꯦ ꯍꯥꯏꯗꯅ ꯀꯩꯅꯣ ꯑꯃꯀꯣ, ꯂꯦꯟ ꯃꯥꯏꯟ ꯑꯃ ꯐꯨꯝꯖꯤꯜꯂꯝꯗꯨꯅ ꯑꯩꯅ ꯐꯨꯝꯃꯝꯕ ꯄꯥꯎꯈꯣꯡꯗꯣ, ꯑꯩꯅ ꯊꯝꯃꯝꯕ ꯄꯣꯠꯇꯣ ꯅꯣꯏꯒꯤ ꯇꯧꯕ ꯉꯝꯕ꯭ꯔꯥ ꯌꯦꯡꯒꯦ ꯍꯥꯏꯕ ꯃꯑꯣꯡꯗ ꯑꯣꯏꯇꯥꯔꯒꯗꯤ ꯌꯥꯔꯣꯏ꯫ ꯍꯧꯖꯤꯛꯇꯤ ꯑꯩꯈꯣꯏ ꯄꯨꯟꯕ ꯑꯃ ꯆꯪꯉꯦꯕ꯫ ꯃꯔꯝꯗꯤ ꯀꯔꯤꯒꯤꯅꯣ ꯍꯥꯏꯕ ꯃꯇꯝꯗ ꯍꯧꯖꯤꯛ ꯌꯥꯝ ꯁꯥꯊꯤꯔꯤꯁꯦ, ꯍꯧꯖꯤꯛ ꯆꯍꯤ 7 ꯈꯨꯟꯗꯥꯛꯄꯅꯤꯅꯦ꯫ ꯀꯅꯥ ꯏꯂꯤꯒꯦꯜ ꯏꯃꯤꯒ꯭ꯔꯦꯟꯁꯦ ꯀꯥꯏ, ꯕꯪꯒ꯭ꯂꯥꯗꯦꯁꯇꯒꯤ ꯂꯥꯛꯄ ꯅꯠꯇꯦꯅꯦ, ꯕꯔꯃꯥꯗꯒꯤ ꯂꯥꯛꯄ ꯏꯂꯤꯒꯦꯜ ꯏꯃꯤꯒ꯭ꯔꯦꯟꯁꯤꯅ ꯑꯩꯈꯣꯏꯗ ꯑꯦꯇꯦꯛ ꯇꯧꯕ ꯍꯥꯏꯕꯁꯦ, ꯃꯁꯤ ꯁꯦꯀꯦꯟ ꯀꯣ ꯅꯠꯇ꯭ꯔꯒ ꯊꯥꯔꯠ ꯀꯩꯅꯣꯅꯦꯕ꯫ ꯁꯤ ꯆꯍꯤ 7 ꯈꯨꯟꯗꯥꯛꯄꯅꯦ꯫ ꯍꯟꯗꯛꯇꯤ ꯌꯥꯝ ꯁꯥꯊꯤꯌꯦꯕ꯫ ꯃꯣꯏ ꯍꯧꯖꯤꯛ ꯏꯟꯗꯤꯌꯥ ꯒꯣꯔꯃꯦꯟꯒ ꯂꯩꯅꯔꯤꯕ ꯃꯔꯤꯗꯨꯅꯀꯣ, ꯃꯁꯤꯗꯗꯤ ꯑꯩꯈꯣꯏ BJP ꯅꯠꯇ꯭ꯔꯒ ꯀꯪꯒ꯭ꯔꯦꯁ ꯍꯥꯏꯖꯔꯣꯏ, ꯂꯣꯡꯅ ꯁꯥꯡꯅ ꯂꯩꯔꯤꯕ ꯄꯣꯠꯇꯨꯅ ꯑꯩꯈꯣꯏꯒꯤ ꯃꯤꯇꯩꯒꯤ ꯑꯦꯒꯦꯟꯁꯇ ꯆꯠꯂꯦ꯫ ꯑꯩꯈꯣꯏꯅ ꯍꯥꯏꯔꯤꯕ ꯄꯣꯠꯁꯦ ꯂꯣꯏꯅꯃꯛ ꯐꯠꯇꯅ ꯈꯜꯂꯦ꯫ ꯑꯦꯖ ꯏꯐ ꯀꯣ, ꯑꯩꯈꯣꯏꯁꯤ ꯏꯟꯗꯤꯌꯥꯒꯤ ꯃꯊꯛꯇ ꯂꯥꯟ ꯍꯧꯕꯅꯤ ꯃꯣꯏꯗꯤ ꯀꯣ, ꯅꯍꯥꯟ ꯇꯧꯔꯛꯏꯗꯨꯅꯤꯅꯦ, ꯁ꯭ꯄꯣꯔꯠ ꯁꯥꯟꯅꯕ ꯃꯇꯝꯗ ꯑꯩꯈꯣꯏꯗꯤ ꯃꯅꯤꯄꯨꯔꯗꯒꯤ ꯍꯥꯏꯕꯅꯤ, ꯏꯟꯗꯤꯌꯥꯗꯒꯤ ꯍꯥꯏꯕ ꯅꯠꯇꯦ ꯀꯥꯏꯅ ꯃꯣꯏꯒꯤ ꯀꯨꯀꯤꯒꯤ ꯀꯥꯡꯕꯨꯅ ꯊꯥꯒꯠꯂꯛꯏꯗꯨꯅꯦꯕ ꯁꯤ꯫ ꯑꯩꯈꯣꯏꯁꯤ ꯃꯣꯏꯅ ꯌꯥꯝ ꯂꯥꯟꯅ ꯄꯣꯠ ꯑꯃ ꯎꯍꯟꯕ ꯑꯃ ꯂꯩꯔꯦꯕ꯫ ꯑꯗꯣ ꯃꯁꯤꯗꯤ ꯑꯩꯈꯣꯏꯅ ꯇꯞꯅ ꯇꯞꯅ ꯇꯧꯔꯒ, ꯌꯥꯝ ꯁꯝꯅ ꯍꯥꯏꯔꯕꯗ, how many ꯀꯣ, illegal immigrants have infiltrate inside India ꯊ꯭ꯔꯨ ꯃꯅꯤꯄꯨꯔ, ꯊ꯭ꯔꯨ ꯃꯤꯖꯣꯔꯥꯝ, ꯃꯤꯖꯣꯔꯥꯝꯗꯒꯤ ꯂꯥꯛꯄꯁꯦ ꯃꯅꯤꯄꯨꯔꯗ ꯊꯥꯖꯤꯜꯂꯛꯄ ꯉꯥꯛꯇꯅꯤ꯫ ꯍꯦꯛ ꯆꯪꯉꯛꯄꯒ ꯃꯣꯏꯅ ꯑꯩꯈꯣꯏꯗ ꯀꯩꯅꯣꯁꯦ, ST status ꯄꯤꯁꯜꯂꯦ꯫ ꯍꯥꯟꯅ ꯂꯩꯖꯔꯝꯕ ꯑꯩꯈꯣꯏꯅ ꯇꯥꯟꯒꯦ ꯍꯥꯏ ꯇꯥꯔꯗꯤ ꯅꯣꯏ ꯂꯧꯕ ꯌꯥꯔꯣꯏ ꯍꯥꯏꯅ ꯃꯣꯏ ꯀꯟꯊꯤ ꯊꯣꯛꯀꯩ ꯊꯣꯛꯂꯛꯏꯁꯦ ꯃꯣꯏꯅꯦꯕ꯫ ꯃꯔꯝꯗꯤ ꯀꯩꯒꯤꯅꯣ? ꯋꯥꯏ? ꯑꯗꯣ ꯍꯧꯖꯤꯛꯇꯤ ꯌꯥꯝ ꯇꯁꯦꯡꯅ ꯍꯥꯏꯇꯥꯔꯒꯗꯤ ꯃꯅꯤꯄꯨꯔ ꯃꯅꯨꯡꯗꯁꯨꯀꯣ, ꯇ꯭ꯔꯥꯏꯕ ꯋꯥꯏꯁ ꯑꯩꯈꯣꯏꯒꯤ ST ꯀꯣꯇꯥꯁꯦ ꯁꯤꯟꯕ ꯑꯃ ꯆꯪꯉꯦꯕ꯫ ꯃꯔꯝꯗꯤ ꯀꯩꯅꯣꯗ ꯌꯥꯝ ꯄꯤꯛꯏꯕ ꯄꯦꯔꯤꯐꯔꯤꯗ ꯂꯩꯖꯔꯤꯕꯀꯣ, ꯌꯥꯝ ꯃꯁꯤꯡ ꯃꯁꯤꯡ ꯌꯥꯝꯗꯕ ꯇ꯭ꯔꯥꯏꯕꯁꯤꯡꯁꯤꯗꯤ ꯃꯨꯠꯄꯒꯤ ꯐꯤꯕꯝ ꯑꯃꯗ ꯂꯥꯛꯑꯦꯕꯀꯣ꯫ ꯑꯗꯨꯅꯗꯤ ꯍꯧꯖꯤꯛ ꯌꯥꯝ ꯁꯝꯅ ꯍꯥꯏꯔꯕꯗ ꯍꯧꯖꯤꯛ ꯏꯟꯗꯤꯌꯥ ꯒꯣꯔꯃꯦꯟꯒꯤ ꯊꯕꯛ ꯆꯪꯉꯤꯕ ꯃꯌꯥꯝꯁꯦ ꯑꯩꯈꯣꯏꯒꯤ ꯌꯥꯝ ꯁꯝꯅ ꯍꯥꯏꯔꯕꯗ ꯑꯩꯈꯣꯏ ꯁꯤꯗꯁꯨ ꯇꯧꯅꯔꯤꯀꯣ, ꯊꯕꯛ ꯇꯧꯕ ꯃꯇꯝꯗ ꯄꯦꯟꯁꯤꯟ ꯆꯥꯔꯝꯗꯥꯏꯗ, ꯑꯩꯒꯤ ꯔꯤꯇꯥꯌꯔ ꯇꯧꯔꯝꯗꯥꯏꯗꯗꯤ ꯀꯩꯗꯧꯒꯦꯗ ꯑꯩꯁꯦ ꯑꯃꯨꯛ ꯚꯦꯔꯤꯐꯤꯀꯦꯁꯟ ꯂꯥꯛꯀꯅꯦꯕ꯫ ꯑꯗꯨꯃꯥꯏꯅ ꯇꯧꯗꯅ ꯍꯧꯖꯤꯛꯀꯤ ꯃꯅꯤꯄꯨꯔꯗꯒꯤ ꯆꯪꯈ꯭ꯔꯕ ꯀꯣ, ꯀꯨꯀꯤꯅꯤ ꯍꯥꯏꯕ ꯀꯥꯡꯕꯨꯒꯤ STꯒꯤ ꯁꯥꯔꯇꯤꯐꯤꯀꯦꯠ, ꯑꯗꯒꯤ ꯃꯈꯣꯏꯒꯤ ꯀꯩꯅꯣꯁꯦ, ꯁꯤꯇꯤꯖꯦꯟ ꯁꯥꯔꯇꯤꯐꯤꯀꯦꯠꯁꯦ ꯍꯧꯖꯤꯛꯀꯣ ꯋꯥꯏꯗꯂꯤ ꯍꯧꯖꯤꯛ ꯃꯁꯤ ꯑꯩꯈꯣꯏ ꯆꯦꯛ ꯇꯧꯕ ꯑꯃ ꯆꯪꯉꯛꯑꯦꯕ꯫ ꯑꯗꯨꯅ ꯃꯁꯤꯒꯤ ꯄꯣꯠꯁꯦ ꯑꯩꯈꯣꯏ ꯌꯥꯝ ꯏꯪꯅ ꯁꯦꯟꯇ꯭ꯔꯦꯜ ꯒꯣꯔꯃꯦꯟꯒ ꯋꯥꯔꯤ ꯁꯥꯟꯅꯕ ꯑꯃ ꯆꯪꯉꯤ꯫ ꯑꯗꯨꯒ ꯇꯁꯦꯡꯅ ꯍꯥꯏꯇꯥꯔꯒꯗꯤꯀꯣ, ꯑꯩ ꯀꯣꯀꯣꯃꯤꯅ ꯀꯩꯅꯣꯁꯦ, ꯑꯩꯈꯣꯏꯒꯤ ꯑꯃꯤꯠ ꯁꯥꯍ ꯀꯩꯅꯣ ꯇꯧꯕꯁꯦ ꯌꯥꯏ, ꯇꯧꯕ ꯌꯥꯏ, ꯑꯗꯨꯕꯨ ꯑꯗꯨꯒꯤ ꯃꯍꯨꯠꯇꯅꯦ, ꯍꯧꯖꯤꯛꯀꯤ ꯂꯩꯔꯤꯕ ꯗꯤꯁꯄꯦꯟꯁꯦꯁꯟ ꯂꯩꯔꯤꯕ ꯒꯣꯔꯃꯦꯟꯁꯤꯅꯅꯦ, ꯅꯣꯏ ꯄꯨꯒꯗꯕꯅꯤ, ꯑꯩꯈꯣꯏꯒꯤ ꯄ꯭ꯔꯖꯥꯒꯤ ꯃꯤꯍꯨꯠ ꯃꯌꯥꯝꯁꯤ ꯄꯨꯒꯗꯕꯅꯤ, CSO ꯄꯨꯒꯗꯕꯅꯤ, ꯅꯣꯏ ꯆꯤꯐ ꯃꯤꯅꯤꯁꯇꯔꯒꯤ, ꯄ꯭ꯔꯥꯏꯝ ꯃꯤꯅꯤꯁꯇꯔꯒꯤ ꯅꯠꯇ꯭ꯔꯒ ꯅꯣꯏ ꯍꯣꯝ ꯃꯤꯅꯤꯁꯇꯔꯒꯤ ꯅꯣꯏ ꯑꯦꯄꯣꯏꯟꯃꯦꯟ ꯂꯧꯒꯗꯕꯅꯤ꯫ ꯉꯝꯗ ꯇꯥꯔꯦꯗꯅ ꯅꯣꯏ ꯐꯝ ꯊꯥꯗꯣꯛꯑꯣ, ꯑꯗꯨꯗ ꯍꯥꯏꯌꯣ ꯍꯥꯏꯕ꯫ ꯑꯩ ꯍꯥꯏꯁꯤꯀꯣ, ꯅꯣꯏꯅ ꯑꯩꯈꯣꯏ ꯄ꯭ꯔꯖꯥꯒ ꯀꯔꯤꯒꯤꯗꯃꯛꯇ ꯃꯇꯝ ꯑꯃꯗ ꯀꯩꯅꯣꯁꯦ ꯑꯩꯈꯣꯏꯒꯤ 18 ꯖꯨꯟ ꯇꯧꯕ ꯀꯥꯟꯗ ꯎꯅꯍꯜꯂꯤꯗꯨꯗꯤ ꯑꯥꯗ ꯎꯅꯩꯅ, ꯄ꯭ꯔꯥꯏꯝ ꯃꯤꯅꯤꯁꯇꯔ ꯎꯅꯩ, ꯍꯣꯝ ꯃꯤꯅꯤꯁꯇꯔ ꯎꯅꯩ, ꯑꯩꯈꯣꯏ ꯁꯤꯗꯩ ꯆꯠꯈꯤꯕ ꯃꯌꯥꯝ ꯑꯃ ꯃꯊꯪ ꯃꯊꯪ ꯎꯅꯔꯒ ꯑꯩꯈꯣꯏ ꯁꯣꯜꯕ ꯇꯧꯅꯔꯤꯗꯨꯗꯤ꯫ ꯑꯗꯨꯃꯥꯏꯅ ꯇꯧꯅ ꯑꯁꯨꯛ ꯌꯥꯝ ꯀꯨꯏꯈ꯭ꯔꯕꯁꯤꯗ ꯀꯔꯤꯒꯤꯗꯃꯛꯇ ꯃꯣꯏꯅ ꯀꯩꯗꯧꯒꯤ ꯄꯨꯔꯒ ꯀꯔꯤꯒꯤ ꯎꯅꯍꯜꯂꯣꯏꯗꯣꯏꯅꯦꯕ? ꯑꯦꯕ꯭ꯔꯤ ꯀꯣ, ꯃꯈꯣꯏꯒꯤꯁꯨ ꯀꯨꯀꯤꯅ ꯍꯥꯏꯔꯤꯕ ꯀꯥꯡꯕꯨꯁꯨ ꯑꯩꯈꯣꯏ ꯐꯝꯃꯤꯟꯅꯕ ꯇꯥꯏꯌꯦꯕ, ꯋꯥꯔꯤ ꯁꯥꯟꯅꯕ ꯇꯥꯏꯌꯦꯕ꯫ ꯀꯔꯤꯒꯤꯅꯣ ꯅꯈꯣꯏꯅ ꯑꯩꯈꯣꯏ ꯃꯤꯇꯩꯗ ꯅꯣꯡꯃꯩ ꯀꯥꯞꯄꯛꯏꯁꯦ ꯀꯩꯒꯤꯅꯣ? ꯅꯣꯏ ꯑꯩꯈꯣꯏꯗ ꯍꯥꯠꯅꯕ ꯇꯧꯔꯤꯁꯤ ꯀꯩꯒꯤꯅꯣ? ꯁꯦꯄꯔꯦꯠ ꯑꯦꯗꯃꯤꯅꯤꯁꯇ꯭ꯔꯦꯁꯟ ꯇꯥꯔꯒꯕꯨ ꯄꯤꯄꯜꯗ ꯇꯧꯕ ꯌꯥꯕ꯭ꯔꯣ? ꯁꯦꯄꯔꯦꯠ ꯑꯦꯗꯃꯤꯅꯤꯁꯇ꯭ꯔꯦꯁꯟꯗꯗꯤ ꯑꯗꯨꯗ ꯂꯩꯔꯤꯕ ꯃꯤ ꯂꯣꯏꯅꯃꯛꯀꯤ ꯑꯦꯗꯃꯤꯅꯤꯁꯇ꯭ꯔꯦꯁꯟ ꯑꯣꯏꯗꯣꯏ ꯅꯠꯇ꯭ꯔꯣ? ꯑꯩ ꯈꯛꯇꯒꯤ ꯅꯠꯇ꯭ꯔꯒ ꯃꯈꯣꯏꯒꯤ ꯀꯨꯀꯤꯒꯤ ꯈꯨꯟꯗꯧꯅ ꯃꯈꯣꯏꯒꯤ ꯏꯃꯨꯡ ꯃꯅꯨꯡꯒꯤ ꯈꯨꯟ ꯑꯃꯗꯧꯅ ꯂꯩꯕꯥꯛꯄꯨ ꯁꯦꯝꯕ ꯌꯥꯕ꯭ꯔꯣ? ꯑꯗꯨꯒꯨꯝꯕ ꯋꯥ ꯉꯥꯡꯅꯕ ꯇꯥꯏ꯫ ꯑꯗꯨꯒ ꯃꯈꯣꯏꯗꯁꯨꯀꯣ, ꯇꯁꯦꯡꯅ ꯃꯄꯥꯟꯗꯒꯤ ꯆꯪꯉꯛꯏꯁꯤꯡꯁꯤꯗ ꯑꯩꯈꯣꯏꯅ ꯑꯥꯏꯗꯦꯟꯇꯤꯐꯥꯏ ꯇꯧꯔꯒ ꯃꯗꯨ ꯍꯜꯍꯟꯈꯣ ꯍꯥꯏꯕꯁꯨ ꯌꯥꯏꯕ꯫ ꯑꯗꯨꯒ ꯌꯥꯝ ꯂꯨꯕ ꯄꯣꯠ ꯑꯃꯗꯤ ꯆꯍꯤ 20 ꯍꯦꯟꯅ ꯆꯪꯁꯤꯜꯂꯛꯄ ꯄꯣꯠꯅꯤ꯫ ꯆꯥꯔꯣꯟ ꯃꯧꯔꯣꯟ ꯃꯌꯥꯝ ꯂꯩꯅꯤ, ꯁꯤꯗꯩꯁꯤꯗ ꯄꯣꯛꯄ ꯃꯆꯥ ꯃꯌꯥꯝ ꯂꯩꯔꯝꯃꯅꯤ꯫ ꯑꯗꯨꯅ ꯑꯗꯨꯒꯤꯁꯨ ꯂꯣꯒꯤ ꯑꯣꯏꯅꯀꯣ ꯌꯥꯝ ꯃꯊꯥ ꯁꯥꯅꯤꯡꯉꯥꯏ ꯑꯃ ꯂꯩꯌꯦꯕ꯫ ꯃꯔꯝꯗꯤ ꯀꯩꯅꯣ, ꯏꯟꯗꯤꯌꯥꯗ ꯆꯪꯉꯀꯥꯟꯗ ꯄꯣꯛꯈ꯭ꯔꯕꯗꯨꯗꯤ ꯃꯗꯨ ꯏꯟꯗꯤꯌꯥꯟ ꯁꯤꯇꯤꯖꯦꯟ ꯑꯣꯏꯗꯣꯏꯔꯥ? ꯑꯗꯒꯤ ꯑꯩꯈꯣꯏꯒꯤ ꯁꯤꯒꯤ ꯍꯥꯟꯅꯒꯤ ꯂꯩꯔꯤꯕ ꯁꯤꯇꯤꯖꯦꯟꯁꯤꯅ ꯂꯧꯔꯒ ꯄꯣꯛꯏꯕ ꯃꯆꯥꯁꯤꯡꯗꯨꯗꯤ ꯑꯩꯈꯣꯏ ꯃꯣꯏꯁꯦ ꯏꯂꯤꯒꯦꯜ ꯏꯃꯤꯒ꯭ꯔꯦꯟ ꯇꯥꯟꯕ ꯌꯥꯗꯧꯔꯤꯕ꯭ꯔꯥ? ꯍꯥꯏꯗꯤ ꯌꯥꯝꯅ ꯃꯊꯥ ꯁꯥꯕ ꯄꯣꯠ ꯑꯃꯅꯦ꯫ ꯑꯗꯨꯕꯨ ꯃꯈꯣꯏꯅ ꯃꯁꯤꯒꯤ ꯄꯣꯠꯁꯤ ꯁꯤꯖꯤꯟꯅꯔꯒ ꯍꯥꯟꯅ MLA ꯃꯔꯤꯈꯛ ꯂꯩꯔꯝꯃꯒ 10 ꯌꯧꯕ ꯉꯝꯃꯛꯏꯕꯒꯤ ꯀꯩꯅꯣꯁꯦ, ꯏꯂꯦꯛꯇꯣꯔꯦꯜ ꯔꯣꯜꯗ ꯆꯪꯉꯛꯏꯕ ꯄꯣꯠꯁꯦ, ꯃꯁꯤ ꯑꯩꯈꯣꯏ ꯄꯨꯟꯅ ꯊꯤꯗꯣꯛꯃꯤꯟꯅꯕ ꯑꯃ ꯆꯪꯉꯤ꯫ ꯀꯣ, ꯒꯣꯔꯃꯦꯟꯗꯤ ꯄꯥꯅꯤꯡꯕ ꯑꯃꯅ ꯄꯥꯟꯁꯅꯨ, ꯑꯗꯨꯕꯨ ꯑꯩꯈꯣꯏꯒꯤ ꯀꯥꯔꯤꯕ ꯃꯌꯥꯝꯁꯦ ꯁꯤ ꯀꯣꯛ ꯆꯨꯡꯁꯤꯟꯅꯕ ꯑꯃ ꯆꯪꯉꯦꯕ꯫ ꯃꯔꯝꯗꯤ ꯀꯩꯅꯣꯗ, ꯑꯩꯈꯣꯏꯒꯤ ꯍꯧꯖꯤꯛꯀꯤ ꯑꯣꯄꯣꯖꯤꯁꯟꯒꯤ ꯂꯤꯗꯔꯁꯤꯀꯣ, ꯃꯤꯒꯤ ꯌꯥꯝ ꯃꯀꯣꯛ ꯂꯤꯕ ꯂꯤꯗꯔꯅꯤ, ꯃꯥꯒꯤ ꯈꯪꯕꯁꯨ ꯃꯌꯥꯝ ꯂꯩꯔꯝꯅꯤ꯫ ꯑꯗꯨꯒ ꯇꯁꯦꯡꯅ ꯍꯥꯏ ꯇꯥꯔꯗꯤ ꯃꯗꯣ ꯍꯧꯖꯤꯛ ꯔꯨꯂꯤꯡ ꯀꯥꯡꯕꯨꯅꯁꯨ ꯃꯗꯨꯒꯤ ꯈꯨꯗꯣꯡꯆꯥꯕꯗꯣ ꯂꯧꯐꯝ ꯊꯣꯛꯑꯦꯕ꯫ ꯃꯇꯝ ꯑꯃꯗ ꯀꯣꯡꯒ꯭ꯔꯦꯁꯅ ꯄꯥꯟꯕ ꯃꯇꯝꯗ ꯑꯇꯜ ꯕꯤꯍꯥꯔꯤ ꯕꯥꯖꯄꯥꯏꯁꯦ ꯑꯥꯗ ꯐꯣꯔꯦꯟꯗ ꯊꯥꯔꯤꯗꯨꯅꯦꯕ, ꯀꯩꯅꯣ, ꯒꯣꯔꯃꯦꯟ ꯔꯤꯄ꯭ꯔꯖꯦꯟ ꯇꯧꯔꯒ ꯅꯪ ꯑꯃꯨꯛꯇ ꯆꯠꯄꯤꯌꯨ ꯍꯥꯏꯅꯀꯣ꯫ ꯑꯗꯨꯃꯥꯏꯅ ꯌꯥꯝ ꯅꯨꯡꯁꯤꯅꯕ ꯃꯔꯤꯗꯣ ꯃꯗꯨ ꯊꯝꯍꯜꯍꯟꯅꯤꯡꯉꯤ꯫ ꯑꯗꯨꯒ ꯑꯩꯈꯣꯏꯒꯤꯁꯨ ꯑꯣꯏꯅ ꯍꯧꯖꯤꯛꯀꯤꯀꯣ, ꯑꯩꯈꯣꯏꯒꯤ ꯑꯣꯅꯔꯦꯕꯜ ꯏꯕꯣꯕꯤ ꯍꯣꯏꯒꯨꯝꯕ ꯁꯤꯒꯤꯀꯣ ꯃꯀꯣꯛꯁꯤꯗꯤ ꯑꯩꯈꯣꯏꯒꯤ ꯍꯧꯖꯤꯛꯀꯤ ꯂꯩꯔꯤꯕ ꯒꯣꯔꯃꯦꯟꯁꯤꯅꯁꯨ ꯃꯗꯨ ꯌꯨꯇꯤꯂꯥꯏꯁ ꯇꯧꯍꯟꯅꯤꯡꯉꯦꯕ꯫ ꯃꯔꯝ ꯑꯣꯏ ꯀꯩꯝꯇ ꯅꯠꯇꯕꯗꯀꯣ, ꯉꯁꯥꯏꯒꯤ ꯑꯩꯈꯣꯏꯒꯤ ꯄ꯭ꯔꯖꯥꯒꯤ ꯐꯅꯕꯒꯤꯗꯃꯛꯇ, ꯑꯗꯨꯒ ꯑꯩꯈꯣꯏ ꯂꯣꯏꯅꯃꯛꯁꯦ ꯄꯨꯟꯃꯤꯟꯅꯕ ꯑꯃ ꯆꯪꯉꯤ꯫ ꯑꯗ ꯒꯣꯔꯃꯦꯟꯅꯁꯨ ꯁꯨꯃꯥꯏꯅ ꯌꯥꯝ ꯉꯥꯡꯗꯣꯏꯁꯤꯗꯤ ꯐꯔꯦ, ꯑꯩꯈꯣꯏ ꯌꯥꯝ ꯍꯣꯠꯅꯔꯦ, ꯍꯣꯠꯅꯔꯤꯕꯁꯦ ꯅꯣꯏ ꯊꯥꯖꯗ꯭ꯔꯒꯅꯦ ꯑꯩꯈꯣꯏ ꯄꯨꯔꯒꯦ, ꯄ꯭ꯔꯥꯏꯝ ꯃꯤꯅꯤꯁꯇꯔ ꯎꯅꯔꯨꯁꯤ, ꯅꯠꯇ꯭ꯔꯒ ꯍꯣꯝ ꯃꯤꯅꯤꯁꯇꯔ ꯎꯅꯔꯨꯁꯤ, ꯃꯥꯒꯤ ꯃꯈꯨꯠꯇꯒꯤꯅꯦ ꯅꯠꯇ꯭ꯔꯒ ꯃꯥꯒꯤ ꯃꯆꯤꯟꯗꯒꯤ ꯇꯥꯔꯁꯤ, ꯅꯠꯇ꯭ꯔꯒ ꯑꯏꯕ ꯑꯃ ꯂꯧꯁꯦꯗꯣ, ꯑꯗꯨꯃꯥꯏꯅ ꯄ꯭ꯔꯖꯥꯗ ꯊꯥꯖꯍꯟꯁꯦꯕ꯫ ꯑꯗꯨ ꯑꯣꯏꯇꯥꯔꯒꯗꯤ ꯍꯧꯖꯤꯛ ꯇꯁꯦꯡꯅ ꯍꯥꯏꯇꯥꯔꯒꯗꯤ ꯆꯍꯤ 2 ꯐꯥꯖꯤꯜꯂꯛꯀꯗꯧꯔꯦꯀꯣ, ꯊꯥ ꯑꯃꯒ ꯀꯩꯅꯣ, ꯆꯍꯤ 1 ꯊꯥ 9 ꯁꯨꯖꯜꯂꯝꯅꯤ, ꯀꯨꯏꯃꯟꯈ꯭ꯔꯦ ꯀꯣ꯫ ꯍꯧꯖꯤꯛ ꯌꯥꯝꯅ ꯃꯣꯏꯅ ꯃꯌꯥꯝ ꯀꯟꯅ ꯍꯥꯏꯔꯝꯕ, ꯑꯗ ꯆꯤꯡꯗꯗꯤ ꯂꯥꯏꯔꯤꯛ ꯇꯝꯕꯤꯗꯦ, ꯇꯝꯄꯥꯛꯅ ꯇꯝꯕꯤ ꯀꯥꯏꯗ ꯍꯧꯖꯤꯛ ꯇꯝꯄꯥꯛ ꯑꯣꯏꯅ ꯃꯥꯡꯁꯤꯜꯂꯛꯑꯦꯕꯀꯣ꯫ ꯑꯗꯨꯅ ꯑꯃ ꯈꯪꯗꯦ ꯑꯃ ꯈꯪꯗꯦ, ꯃꯁꯤ ꯑꯐꯕꯒꯤ ꯈꯨꯗꯝ ꯅꯠꯇꯦ꯫ ꯑꯗꯨꯒ ꯑꯩꯈꯣꯏ ꯃꯌꯥꯝꯁꯦ ꯄꯨꯟꯅ ꯁꯤꯃꯤꯟꯅꯗꯅ ꯇꯣꯛꯀꯅꯤ꯫ ꯑꯗꯨꯅ ꯀꯣ, ꯃꯣꯏꯁꯨ ꯍꯤꯡꯗꯕ, ꯑꯩꯈꯣꯏꯁꯨ ꯍꯤꯡꯗꯕ, ꯃꯔꯝꯗꯤ ꯀꯩꯅꯣꯗ ꯂꯥꯟ ꯇꯧꯅꯔꯀꯥꯟꯗꯀꯣ, ꯑꯩꯅ ꯉꯝꯒꯅꯤꯒ ꯍꯥꯏꯕꯗꯨꯗꯤꯀꯣ, ꯁꯤ ꯑꯉꯥꯎꯕ ꯋꯥꯅꯦꯕꯀꯣ꯫ ꯃꯔꯝꯗꯤ ꯀꯩꯅꯣꯗ ꯃꯣꯏꯅ ꯇꯧꯔꯛꯏꯕ ꯄꯣꯠꯇꯨꯗꯤ ꯑꯥꯏꯟꯗ ꯁꯨꯡꯌꯥ ꯌꯥꯗꯕ ꯄꯣꯠꯅꯤ꯫ ꯑꯗꯨꯒ ꯃꯣꯏꯅ ꯍꯥꯟꯅꯒꯤ ꯂꯩꯖꯔꯝꯕ ꯀꯝꯃꯨꯅꯤꯇꯤ ꯑꯃꯀꯣ ꯂꯣꯏꯅꯃꯛ ꯃꯨꯊꯠꯂꯒꯦ ꯍꯥꯏꯕ ꯃꯑꯣꯡꯗ ꯇꯧꯔꯛꯏꯕ ꯄꯣꯠꯁꯤꯡꯗꯨ ꯑꯣꯏꯕ ꯁꯨꯡꯉꯝ ꯉꯝꯃꯣꯏ꯫ ꯑꯗꯨꯅ ꯃꯁꯤꯒꯤ ꯄꯣꯠꯁꯤ ꯂꯩꯕꯅꯤꯅ ꯃꯇꯝ ꯆꯥꯅ ꯑꯩꯈꯣꯏꯒꯤ ꯋꯥꯈꯜꯁꯤ ꯇꯥꯃꯤꯟꯅꯔꯒ ꯃꯣꯏꯒꯤ ꯑꯔꯥꯟꯕꯁꯤꯡꯗꯣ ꯃꯣꯏ ꯍꯟꯗꯣꯛꯄ ꯇꯥꯏ꯫ ꯃꯣꯏ ꯃꯁꯥꯅꯁꯨ ꯌꯥꯐꯝ ꯊꯣꯛꯄꯅꯤ ꯀꯩꯅꯣ, ꯑꯩꯈꯣꯏ ꯁꯤ ꯂꯥꯜꯂꯨꯔꯦ ꯍꯥꯏꯗꯣ꯫ ꯑꯗꯒꯤ ꯑꯃꯨꯛ ꯃꯣꯏꯒꯤ ꯑꯥꯗꯒꯤ ꯂꯩꯕ ꯏꯃꯤꯒ꯭ꯔꯦꯟꯁꯤꯡꯗꯣ ꯇꯁꯦꯡꯅ ꯏꯟꯗꯤꯌꯥꯗ ꯂꯩꯖꯒꯦ ꯍꯥꯏ ꯇꯥꯔꯗꯤ ꯏꯟꯗꯤꯌꯥ ꯒꯣꯔꯃꯦꯟꯅ ꯃꯣꯏ ꯗꯔꯀꯥꯔ ꯁꯥ ꯇꯥꯔꯦ꯫ ꯃꯅꯤꯄꯨꯔꯗ ꯅꯠꯇ꯭ꯔꯁꯨ ꯌꯥꯏꯅ, ꯑꯇꯣꯞ ꯑꯇꯣꯞꯄ ꯁ꯭ꯇꯦꯠꯇ ꯂꯩꯔꯨꯔ ꯂꯣꯏꯔꯦ ꯀꯩꯅꯣ꯫ ꯑꯩꯈꯣꯏ ꯆꯪꯉꯛꯈ꯭ꯔꯦ, ꯑꯩꯈꯣꯏ ꯁꯤ ꯇꯧꯔꯨꯔꯦ, ꯊꯕꯛꯁꯨ ꯆꯪꯁꯤꯜꯂꯨꯔꯦ ꯀꯣ꯫ ꯑꯗꯨꯅ ꯑꯩꯈꯣꯏꯁꯦ ꯏꯟꯗꯤꯌꯥꯗ ꯑꯗꯨꯝ ꯂꯩꯍꯟꯕꯤꯌꯨꯅ ꯍꯥꯏꯕ ꯇꯥꯏ꯫ ꯑꯔꯥꯟꯕꯗꯤ ꯂꯥꯜꯂꯦ ꯍꯥꯏꯗꯅ ꯆꯪꯁꯤꯟꯕ ꯇꯥꯏ꯫ ꯑꯗꯨꯒ ꯃꯁꯤꯒꯤ ꯃꯌꯥꯝꯁꯤ ꯐꯨꯝꯃꯒ ꯁꯨꯃꯥꯏꯅ ꯁꯨꯝ ꯇꯧꯅꯔꯛ ꯇꯥꯔꯒꯗꯤ, ꯑꯗꯨꯒꯤ ꯁꯣꯝ ꯅꯥꯀꯟꯗꯅ ꯑꯩꯈꯣꯏꯒꯤ ꯀꯩꯅꯣꯁꯦ, ꯇꯝꯄꯥꯛꯀꯤ ꯑꯣꯏꯕ, ꯃꯤꯇꯩꯒꯤ ꯑꯣꯏꯕ ꯄꯣꯠꯇꯅ ꯑꯩꯈꯣꯏ ꯃꯌꯥꯝꯁꯦ ꯄꯨꯟꯁꯤꯟꯅꯔꯒ ꯁꯨꯃꯥꯏꯅ ꯇꯧꯗꯅ ꯑꯩꯈꯣꯏ ꯀꯔꯤ ꯇꯧꯁꯤꯒꯦ, ꯀꯔꯤ ꯂꯝꯕꯦꯟ ꯆꯪꯁꯤꯟꯁꯤꯒꯦ ꯍꯥꯏꯕꯁꯦ ꯇꯧꯕꯒꯤ ꯃꯍꯨꯠꯇ ꯑꯃꯅ ꯑꯃ ꯍꯥꯏꯔꯛꯀꯅꯤ, ꯑꯃꯅ ꯑꯃ ꯍꯥꯏꯔꯛꯀꯅꯤ, ꯑꯃꯨꯛ ꯌꯥꯏ, ꯑꯃꯨꯛ ꯌꯥꯗꯦ꯫ ꯍꯧꯖꯤꯛ ꯑꯗꯨꯝ ꯇꯧꯔꯤꯁꯤ ꯃꯉꯥꯏ ꯅꯠꯇ꯭ꯔꯥ? ꯑꯗꯨꯅ ꯃꯁꯤꯒꯤ ꯄꯣꯠꯁꯤꯁꯨ ꯐꯠꯇꯦ꯫ ꯑꯣꯀꯦ꯫ ꯑꯗꯨꯅ ꯍꯧꯖꯤꯛ ꯑꯃꯅ ꯑꯃꯗ, ꯌꯦꯁ, ꯀꯩꯅꯣꯁꯦ ꯇꯧꯅꯕꯒꯤ ꯃꯇꯝ, ꯍꯨꯟꯅꯕꯒꯤ ꯃꯇꯝꯁꯨ ꯅꯠꯇꯦ꯫ ꯑꯗꯨꯅ ꯑꯩꯈꯣꯏꯗꯤ ꯀꯣꯛ ꯆꯤꯡꯁꯤꯟꯅꯕ ꯃꯇꯝꯅꯤ꯫ ꯑꯗꯨꯒ ꯇꯁꯦꯡꯕꯒꯤꯗꯤ ꯑꯩꯈꯣꯏꯒꯤ ꯄ꯭ꯔꯣꯕ꯭ꯂꯦꯝꯁꯤ ꯀꯩꯅꯣ ꯍꯥꯏꯕ ꯃꯇꯝꯗ, ꯆꯍꯤ 20, 30 ꯍꯦꯟꯅ ꯆꯪꯉꯛꯏꯕ ꯏꯂꯤꯒꯦꯜ ꯏꯃꯤꯒ꯭ꯔꯦꯟꯠꯁꯤꯡꯁꯤꯅ ꯃꯤ ꯃꯔꯤꯈꯛ ꯂꯩꯔꯝꯕꯗꯒꯤ 10 ꯁꯨꯖꯟꯈ꯭ꯔꯕ, ꯃꯗꯨꯗꯤ ꯃꯣꯏꯁꯨ ꯋꯥꯈꯜ ꯑꯃ ꯆꯥꯎꯔꯦ, ꯒꯣꯔꯃꯦꯟꯁꯦ ꯑꯩꯈꯣꯏꯅ ꯄꯥꯏꯕ ꯌꯥꯔꯦ ꯍꯥꯏꯕꯒꯤ ꯄꯣꯠ ꯑꯃ ꯂꯥꯛꯁꯜꯂꯦꯕꯀꯣ꯫ ꯑꯗꯨꯒꯤ ꯄꯣꯠꯇꯨ ꯂꯩꯔꯦ꯫ ꯑꯗꯒꯤ ꯉꯔꯥꯡ ꯅꯍꯥꯟ ꯌꯦꯡꯉꯣ, ꯀꯩꯅꯣꯅ, ꯑꯩꯈꯣꯏꯒꯤ MP ꯀꯩꯅꯣꯅ ꯂꯥꯎꯔꯛꯏꯗꯨꯗꯤ, ꯃꯤꯖꯣꯔꯥꯝꯒꯤ MPꯅ ꯇꯧꯔꯤꯁꯦ, ꯀꯅꯥꯅ ꯍꯧꯖꯤꯛ ꯑꯗꯨꯒꯤ ꯃꯥꯌꯣꯛꯇ ꯀꯅꯥ ꯋꯥ ꯉꯥꯡꯒꯦ? MP ꯑꯩꯈꯣꯏꯒꯤ ꯁꯅꯥꯖꯥꯎꯕ ꯉꯥꯡꯉꯦ, ꯑꯗꯨꯒ ꯉꯔꯥꯡ ꯑꯃꯨꯛ ꯌꯥꯝ ꯐꯖꯩ, CPIꯒꯤ ꯀꯣ, ꯃꯣꯏꯒꯤ ꯑꯃꯨꯛ ꯃꯣꯏꯅ ꯉꯥꯡꯈ꯭ꯔꯦ, ꯈꯨꯠ ꯊꯤꯡꯖꯤꯜꯂꯛꯀꯅꯤ꯫ ꯃꯁꯤꯃꯛꯁꯦ ꯄꯥꯔꯂꯥꯃꯦꯟꯠꯇ ꯍꯪꯕ ꯑꯃ ꯆꯪꯉꯦꯕ꯫ ꯑꯗꯨꯅ ꯃꯁꯤ ꯁ꯭ꯄꯦꯁꯤꯐꯤꯛ ꯁꯤ ꯄꯣꯠꯁꯤ ꯇꯧꯔꯒ ꯇꯁꯦꯡꯅꯀꯣ, ꯃꯈꯣꯏꯒꯤ ꯂꯥꯔꯖꯔ ꯄ꯭ꯂꯥꯟꯗꯨ ꯅꯠꯇꯕꯗ ꯑꯩꯈꯣꯏꯒꯤ ꯃꯅꯤꯄꯨꯔꯒꯤ ꯑꯣꯏꯕ ꯁ꯭ꯄꯦꯁꯤꯐꯤꯛ ꯀꯣꯏꯁꯟ ꯈꯔꯗꯤ ꯃꯁꯤ ꯍꯪꯕ ꯑꯃ ꯆꯪꯉꯤ꯫ ꯑꯗꯣ, ꯑꯣꯀꯦ, ꯔꯨꯂꯤꯡꯅ ꯍꯪꯕꯒ ꯀꯩꯅꯣꯅ ꯍꯪꯕꯒ ꯍꯥꯏꯕꯁꯦ ꯑꯩꯈꯣꯏꯒꯤꯗꯤ ꯂꯩꯇ꯭ꯔꯦ꯫ ꯑꯩꯈꯣꯏꯒꯤꯗꯤ ꯔꯥꯖ꯭ꯌ ꯁꯚꯥꯗ ꯀꯔꯤ ꯇꯧꯔꯛꯀꯦꯗꯤ ꯁꯤ ꯌꯦꯡ ꯇꯥꯔꯦ꯫ ꯑꯗꯨ ꯂꯣꯛ ꯁꯚꯥꯒꯤ ꯑꯣꯏꯅꯗꯤ ꯉꯁꯥꯏꯒꯤꯀꯣ, ꯑꯩꯈꯣꯏꯒꯤ ꯃꯅꯤꯄꯨꯔꯒꯤ ꯀꯥꯈ꯭ꯔꯤꯕꯁꯤꯡꯁꯤꯅ ꯍꯪꯕꯤꯗ꯭ꯔꯒꯗꯤ ꯀꯅꯥꯅ ꯍꯪꯉꯨꯅꯤ? ꯑꯇꯩꯗꯤ, ꯑꯣꯀꯦ, ꯄꯉꯥꯡ ꯉꯥꯡꯖꯕ ꯋꯥꯅꯦꯕ꯫ ꯑꯣꯀꯦ, ꯑꯩꯈꯣꯏꯒꯤ ꯀꯣꯡꯒ꯭ꯔꯦꯁꯀꯤ ꯄꯥꯎꯈꯨꯝ ꯄꯤꯕꯤꯌꯨ ꯍꯥꯏꯕꯅꯤꯀꯣ꯫ ꯑꯩ BJPꯗ ꯍꯥꯏꯕꯗꯤ ꯅꯠꯇꯦ꯫ ꯑꯣꯖꯥꯒꯤ ꯑꯃꯨꯛ ꯄꯥꯎꯈꯨꯝ ꯇꯥꯃꯤꯟꯅꯁꯤ꯫ ꯈꯨꯝꯖꯒꯦ꯫ Okay, please. ꯁꯨꯗ ꯗꯤꯕꯦꯠ ꯇꯧꯅꯁꯦ ꯍꯥꯏꯇꯥꯔꯒꯗꯤ BJP ꯊꯤꯕꯤꯗ꯭ꯔꯒꯁꯨ ꯀꯣ, ꯑꯩ ꯏꯁꯥ ꯆꯣꯡꯊꯣꯛꯆꯒꯦ꯫ ꯁꯨꯁꯤꯅ ꯃꯅꯤꯄꯨꯔꯗ ꯀꯌꯥꯃꯨꯛ ꯌꯥꯝ ꯁꯣꯛꯏ, ꯁꯣꯛꯅꯤꯡꯉꯥꯏ ꯑꯣꯏꯒꯦ ꯍꯥꯏꯕꯁꯦ꯫ ꯀꯪꯒ꯭ꯔꯦꯁꯀꯤ ꯅꯠꯇꯦ, ꯃꯇꯝꯗ ꯁꯣꯛꯑꯣꯏ ꯍꯥꯏꯕ ꯅꯠꯇꯦꯗ꯫ ꯏꯌꯥꯝꯕ ꯔꯕꯤ, ꯅꯣ, ꯅꯠꯇꯦ꯫ ꯗꯤꯕꯦꯠꯁꯦ ꯑꯝꯇ ꯉꯥꯡꯍꯟꯁꯤ꯫ ꯑꯣꯖꯥ, ꯑꯩꯅ ꯍꯥꯏꯁꯤꯅ, ꯑꯣꯀꯦ, ꯁꯨꯒꯤ ꯃꯇꯥꯡꯗ ꯗꯤꯕꯦꯠ ꯇꯧꯅꯁꯦ ꯍꯥꯏꯇꯥꯔꯒꯗꯤ ꯑꯩꯈꯣꯏ ꯌꯥꯎꯖꯒꯦꯕ꯫ ꯃꯔꯝꯗꯤ ꯁꯨꯁꯤꯅ ꯃꯅꯤꯄꯨꯔꯗ ꯀꯌꯥꯃꯨꯛ ꯌꯥꯝꯅ ꯁꯣꯛꯅꯤꯡꯉꯥꯏ ꯑꯣꯏ, ꯁꯨꯒꯤ ꯃꯅꯨꯡꯗ ꯀꯌꯥꯝ ꯊꯤꯖꯤꯟꯕ ꯗꯔꯀꯥꯔ ꯂꯩꯒꯦ ꯍꯥꯏꯕꯁꯦ ꯍꯧꯖꯤꯛ ꯑꯩꯈꯣꯏ ꯈꯪꯉꯦ꯫ ꯃꯔꯝꯗꯤ ꯀꯩꯅꯣꯗ ꯁꯨꯗ ꯆꯪꯉꯛꯏꯕꯁꯤꯡꯁꯤꯒꯤ ꯑꯥꯏ ꯀꯥꯔꯗꯁꯦ, it is given by the, ꯀꯩꯅꯣꯅꯦꯕ, ꯑꯩꯈꯣꯏꯒꯤ ꯍꯣꯝ ꯗꯤꯄꯥꯔꯠꯃꯦꯟ ꯀꯣ, CIDꯔ ꯀꯩꯅꯣꯅ ꯄꯤꯕꯅꯦ꯫ ꯃꯣꯏꯗ ꯍꯪꯕ ꯑꯃ ꯆꯪꯉꯤ, ꯅꯣꯏ ꯃꯤ ꯀꯌꯥꯝ ꯆꯪꯈ꯭ꯔꯦ, ꯀꯌꯥꯝ ꯀꯩꯅꯣ ꯔꯦꯀꯣꯔꯠ ꯇꯧꯍꯧꯒꯦ ꯍꯥꯏꯕꯁꯦ꯫ ꯁꯤꯃ ꯂꯩꯔꯦꯀꯣ꯫ ꯑꯗꯒꯤ ꯑꯇꯣꯞꯄꯅ, ꯍꯣꯏ, ꯀꯪꯒ꯭ꯔꯦꯁꯅꯗꯤ ꯀꯩꯅꯣꯒꯤꯀꯣ, ꯚꯣꯠꯁꯦ ꯁꯤꯖꯤꯟꯅꯔꯝꯗꯕ ꯌꯥꯏꯕ, ꯀꯨꯀꯤꯒꯤ ꯚꯣꯠꯁꯦ ꯁꯤꯖꯤꯟꯅꯔꯝꯗꯕ ꯌꯥꯏ꯫ ꯑꯗꯨꯕꯨ ꯃꯈꯣꯏꯅ ꯑꯥꯗꯩ ꯀꯨꯀꯤ ꯄꯨꯁꯤꯜꯂꯛꯄ ꯃꯇꯝꯗꯀꯣ, ꯅꯥꯒꯥꯒꯤ ꯂꯥꯜꯍꯧꯕ ꯅꯝꯊꯅꯕ, ꯃꯤꯇꯩꯒꯤ ꯂꯥꯜꯍꯧꯕ ꯅꯝꯊꯅꯕ, ꯑꯗꯨ ꯃꯈꯣꯏꯒꯤ ꯄ꯭ꯔꯥꯏꯖ ꯑꯣꯏꯅ ꯃꯣꯏꯁꯤ ꯄꯨꯁꯜꯂꯛꯄꯗꯧꯅ ꯇꯧꯕ ꯑꯃ ꯂꯩꯈ꯭ꯔꯦꯕ꯫ ꯃꯁꯤ ꯑꯩ ꯁꯕꯖꯦꯛ ꯇꯨ ꯀꯩꯅꯣꯅꯤꯀꯣ, ꯀꯔꯦꯛꯁꯟꯅꯤꯀꯣ, ꯐꯥꯏꯅꯦꯜ ꯅꯠꯇꯦꯀꯣ꯫ ꯑꯗꯣ ꯑꯗꯨꯅ ꯃꯔꯝ ꯑꯣꯏꯗꯅ ꯃꯣꯏꯅ ꯍꯧꯖꯤꯛ ꯇꯧꯔꯛꯏꯁꯤ ꯀꯩꯒꯤꯅꯣ ꯍꯥꯏꯕ ꯃꯇꯝꯗꯀꯣ, ꯅꯣꯏꯁꯦ ꯃꯥꯒꯤ ꯕꯥꯔꯒꯦꯅꯤꯡ ꯑꯃ ꯇꯧꯈꯤꯕ ꯃꯥꯟꯕ ꯑꯃ ꯂꯩꯔꯦꯕ꯫ ꯑꯗꯨꯅꯅꯦꯕ ꯉꯁꯥꯏꯒꯤ ꯑꯩꯈꯣꯏꯅ ꯑꯁꯥꯝ ꯔꯥꯏꯐꯜꯗ ꯌꯥꯝ ꯋꯥꯔꯧꯔꯛꯏꯁꯦ꯫ ꯃꯔꯝꯗꯤ ꯀꯩꯅꯣꯗ ꯑꯁꯥꯝ ꯔꯥꯏꯐꯜꯗ ꯕꯣꯔꯗꯔꯗ BSFꯅ ꯉꯥꯛꯀꯗꯕꯗ ꯑꯁꯥꯝ ꯔꯥꯏꯐꯜꯅ ꯂꯣꯏ ꯁꯦꯡꯗꯣꯛꯈ꯭ꯔꯦ ꯀꯣ꯫ ꯑꯗꯒꯤ ꯑꯁꯥꯝ ꯔꯥꯏꯐꯜꯅ ꯉꯁꯥꯏꯒꯤꯀꯣ, ꯇꯁꯦꯡꯅ ꯍꯥꯏꯇꯥꯔꯒꯗꯤ ꯍꯧꯖꯤꯛ ꯕꯣꯔꯗꯔ ꯐꯦꯟꯁꯤꯡꯁꯦ ꯗꯔꯀꯥꯔ ꯂꯩꯇꯦꯕ꯫ ꯗꯔꯀꯥꯔ ꯂꯩꯔꯤꯁꯤ ꯀꯔꯤꯒꯤꯅꯣꯕ? ꯃꯔꯝꯗꯤ ꯀꯩꯅꯣꯗ ꯕꯣꯔꯗꯔꯗ ꯇꯥꯔꯤꯕ ꯈꯨꯟꯒꯤ ꯃꯤꯁꯤꯡꯗꯨꯅ ꯑꯁꯣꯝ ꯅꯥꯀꯟꯒꯤ ꯆꯪꯉꯛꯄꯗ ꯊꯤꯡꯒꯗꯕꯗꯨꯗ ꯊꯤꯡꯗꯗꯅ ꯑꯣꯔꯣ ꯊꯥꯖꯤꯜꯂꯛꯄꯒꯤꯗꯃꯛꯇꯅꯦꯕ ꯍꯧꯖꯤꯛ ꯑꯩꯈꯣꯏ ꯕꯣꯔꯗꯔ ꯐꯦꯟꯁꯤꯡ ꯃꯊꯧ ꯇꯥꯔꯛꯏꯁꯦ꯫ ꯑꯗꯨꯅ ꯁꯤꯒꯨꯝꯕ ꯃꯌꯥꯝ ꯑꯁꯤ ꯂꯥꯛꯄ ꯃꯇꯝꯁꯤꯗ ꯉꯁꯥꯏꯒꯤ ꯑꯩꯈꯣꯏꯒꯤꯀꯣ, ꯉꯁꯥꯏꯒꯤ ꯑꯗꯨꯗꯅꯦꯕ ꯑꯩꯅ ꯍꯥꯏꯗꯣ ꯑꯃ ꯆꯥꯏꯊꯣꯛ ꯆꯥꯏꯁꯤꯟ ꯇꯧꯕ꯫ ꯑꯗꯨꯒ BJPꯅꯁꯨ ꯁꯨꯃꯥꯏꯅ ꯇꯧꯗꯅ ꯑꯩꯈꯣꯏꯒꯤ ꯀꯩꯅꯣꯁꯦ, ꯚꯣꯠꯀꯤ ꯃꯇꯝꯗ ꯁꯤꯖꯤꯟꯅꯕꯗꯣ ꯑꯩꯈꯣꯏ ꯌꯥꯗꯦ, ꯄ꯭ꯔꯖꯥꯅ ꯌꯥꯗꯦ, ꯄ꯭ꯔꯖꯥꯅ ꯌꯥꯗꯗꯅ ꯃꯣꯏꯁꯨ ꯍꯟꯗꯛ ꯃꯣꯏ ꯄꯔꯥ ꯇꯝꯕꯤꯔꯤꯗꯨꯅꯤ MP election ꯃꯇꯝꯗꯀꯣ꯫ ꯑꯗꯨꯅ ꯃꯗꯨ ꯅꯈꯣꯏꯅ ꯇꯧꯔꯒꯗꯤ ꯌꯥꯕ, ꯌꯥꯔꯒꯗꯤ ꯑꯩꯈꯣꯏꯅ ꯇꯧꯕꯁꯨ ꯌꯥꯒꯦ꯫ ꯍꯥꯏꯗꯤ ꯑꯔꯥꯟꯕꯁꯤꯗꯤ ꯑꯃꯅ ꯇꯧꯔꯁꯨ ꯌꯥꯗꯦ, ꯑꯃꯅꯁꯨ ꯇꯧꯔꯁꯨ ꯌꯥꯗꯦ꯫ ꯇꯁꯦꯡꯅ ꯍꯥꯏꯇꯥꯔꯒꯗꯤ ꯑꯩꯈꯣꯏꯗꯤ ꯇꯧꯍꯟꯅꯤꯡꯉꯦꯕ꯫ ꯀꯪꯒ꯭ꯔꯦꯁ ꯆꯥꯎꯔꯕ ꯄꯥꯔꯇꯤ ꯑꯃꯅ ꯀꯔꯤꯒꯤ ꯁꯨꯄ꯭ꯔꯤꯝ ꯀꯣꯔꯠꯇ ꯆꯠꯂꯒ ꯀꯔꯤꯒꯤ ꯅꯪꯒꯤ BJPꯒꯤ ꯂꯤꯗꯔꯁꯤꯡꯗꯨ ꯁꯤꯒꯨꯝꯕ ꯑꯦꯒ꯭ꯔꯤꯃꯦꯟ ꯑꯃ ꯇꯧꯅꯔꯝꯃꯤꯁꯦ ꯋꯥꯏ ꯍꯥꯏꯗꯅ ꯀꯣꯔꯠꯇ ꯁꯤꯒꯨꯝꯕ ꯑꯃ ꯊꯣꯛꯂꯦꯅ ꯀꯔꯤꯒꯤꯗꯧꯅꯦ ꯀꯩꯅꯣ ꯑꯦꯒ꯭ꯔꯤꯃꯦꯟ ꯊꯣꯛꯂꯛꯄ ꯃꯇꯝꯗ ꯀꯩꯒꯤ ꯁꯨꯄ꯭ꯔꯤꯝ ꯀꯣꯔꯠꯇ ꯐꯥꯏꯜ ꯇꯧꯗꯒꯦꯕ? ꯍꯧꯖꯤꯛ ꯃꯅꯤꯄꯨꯔꯒꯤ ꯄ꯭ꯔꯣꯕ꯭ꯂꯦꯝꯁꯦ ꯀꯅꯥꯝꯇꯅ ꯇꯧꯕꯤꯗꯗꯅ ꯍꯧꯖꯤꯛ ꯑꯩꯈꯣꯏ ꯑꯍꯟ ꯑꯃ ꯀꯣ, ꯌꯥꯝ ꯅꯨꯡꯁꯤꯔꯕ ꯑꯍꯟ ꯑꯃꯅ ꯂꯩꯕꯥꯛꯀꯤꯗꯃꯛ ꯈꯜꯂ PIL ꯊꯥꯡꯒꯠꯂꯛꯏꯁꯤꯗꯤ ꯍꯧꯖꯤꯛ꯫ ꯁꯨꯃꯥꯏꯅ ꯇꯧꯗꯅ ꯉꯁꯤꯐꯥꯎꯗ ꯆꯨꯔꯆꯥꯟꯄꯨꯔꯗ ꯊꯨꯒꯥꯏꯈꯤꯕ ꯈꯣꯠꯀꯥꯏꯈꯤꯕꯁꯤꯡꯁꯤꯒꯤ ꯀꯦꯁ ꯂꯧꯈꯠꯂꯕ, ꯃꯤ ꯐꯥꯕ ꯄꯨꯟꯕ ꯂꯩꯕ꯭ꯔꯥ? ꯑꯝꯇ ꯂꯩꯔꯝꯗꯦ ꯍꯥꯏꯕꯗꯒꯤ ꯍꯧꯖꯤꯛ ꯀꯩꯅꯣꯁꯤꯗꯤ PIL ꯊꯥꯔꯤꯁꯤꯗꯤ ꯑꯁꯤ ꯄ꯭ꯔꯖꯥꯗ ꯏꯟꯊꯣꯛ ꯂꯩꯒꯗ꯭ꯔꯣ? ꯑꯩꯈꯣꯏꯒꯤ ꯂꯩꯕꯥꯛ ꯄꯥꯟꯒꯅꯤ ꯍꯥꯏꯗꯤ ꯑꯇꯣꯞꯄ ꯑꯃꯅꯀꯣ, ꯃꯆꯥꯗꯣ ꯀꯨꯝꯊꯅꯤꯡꯗꯦ ꯀꯥꯏꯗꯨꯗꯤꯀꯣ, ꯑꯩ ꯀꯩꯅꯣꯗ, ꯑꯩꯈꯣꯏꯒꯤ ꯀꯩꯅꯣꯁꯤꯀꯣ, ꯀꯪꯒ꯭ꯔꯦꯁ ꯍꯥꯏꯕꯁꯤꯗꯤ ꯏꯟꯗꯤꯌꯥꯒꯤ ꯁ꯭ꯋꯔꯥꯖ ꯄꯨꯔꯛꯄꯅꯤ꯫ ꯑꯁ, ꯅꯣꯏꯒꯤ ꯃꯅꯤꯄꯨꯔꯒꯨꯝꯕ ꯃꯆꯥ ꯑꯃꯗ ꯊꯣꯛꯏꯕ ꯏꯔꯥꯡꯗꯨꯗꯤ ꯑꯗꯨꯒꯤ ꯄꯣꯂꯤꯇꯤꯛꯁꯇ ꯑꯩꯈꯣꯏ ꯌꯥꯎꯅꯤꯡꯗꯦ ꯀꯥꯏ ꯍꯥꯏꯕꯒꯤ ꯄꯣꯠ ꯑꯃ ꯃꯥꯟꯕ ꯑꯃ ꯌꯥꯎꯔꯛꯀꯗꯧꯔꯦꯕꯀꯣ꯫ ꯑꯩꯈꯣꯏꯗ ꯄ꯭ꯔꯖꯥꯗ ꯌꯥꯝꯅ ꯂꯨꯝꯅ ꯂꯧꯖꯔꯤꯕ ꯄꯣꯠꯁꯦ ꯀꯪꯒ꯭ꯔꯦꯁꯅ ꯏꯔꯥꯏ ꯂꯥꯏꯅ ꯂꯧꯔꯛ ꯇꯥꯔꯗꯤ ꯃꯁꯤ ꯑꯩ ꯑꯦꯁ ꯑꯦ BJP ꯑꯩ ꯉꯥꯡꯖꯕ ꯅꯠꯇꯦꯕ꯫ ꯃꯁꯤ ꯀꯣ, ꯍꯧꯖꯤꯛ ꯑꯩ ꯅꯣꯏ ꯀꯩꯅꯣꯗ ꯑꯍꯨꯝ ꯃꯔꯤꯈꯛ ꯁꯤꯕ, ꯑꯗꯒꯤ ꯅꯍꯥꯟꯒꯤ ꯀꯩꯅꯣꯗ ꯑꯃꯈꯛ ꯁꯤꯕ, ꯉꯔꯥꯡ ꯑꯃ ꯁꯤꯕ, ꯀꯣ, ꯊꯤ ꯈꯪꯗꯕ꯫ ꯑꯗꯩ ꯑꯁꯤꯗꯤ ꯀꯩꯁꯨ ꯂꯩꯕ ꯄꯣꯠ ꯅꯠꯇꯦꯅ꯫ ꯑꯩꯈꯣꯏꯗꯤ ꯌꯥꯝ ꯆꯥꯎꯕ ꯀꯩꯅꯣꯅꯦ, ꯄꯣꯂꯤꯇꯤꯀꯦꯜ ꯄꯥꯔꯇꯤꯅꯦ꯫ ꯑꯩꯈꯣꯏꯗꯤ ꯄ꯭ꯔꯤꯊꯤꯕꯤꯗ ꯃꯃꯤꯡ ꯂꯩꯔꯕ, ꯋꯥꯟ ꯑꯣꯐ the, ꯉꯁꯥꯏꯒꯤꯀꯣ, ꯆꯍꯤ ꯌꯥꯝ ꯀꯨꯏꯔꯕ ꯄꯣꯂꯤꯇꯤꯀꯦꯜ ꯄꯥꯔꯇꯤꯅꯤ꯫ ꯅꯣꯏ ꯑꯗꯨꯝꯕ ꯃꯆꯥ ꯃꯁꯨ ꯑꯩꯈꯣꯏꯗ ꯆꯪꯗꯦ ꯍꯥꯏꯕꯒꯤ ꯀꯩꯅꯣ ꯑꯃ, ꯏꯪꯒꯤꯠ ꯑꯃ ꯂꯥꯛꯄ ꯇꯥꯔꯒꯗꯤ, that is very unfortunate for our people. ꯑꯩꯈꯣꯏ ꯄ꯭ꯔꯖꯥꯅ ꯆꯪꯐꯝ ꯄꯥꯔꯇꯤ ꯂꯩꯇꯦꯕ ꯍꯧꯖꯤꯛ꯫ BJP ꯐꯠꯇ꯭ꯔꯦ, ꯑꯩꯈꯣꯏ ꯀꯪꯒ꯭ꯔꯦꯁꯀꯤ ꯃꯔꯨꯝ ꯊꯨꯞꯄꯛꯀꯗꯣꯏꯅꯦꯕ꯫ ꯀꯪꯒ꯭ꯔꯦꯁꯅ ꯑꯗꯨꯃꯥꯏꯅ ꯇꯧꯕꯤꯔꯛ ꯇꯥꯔꯒꯗꯤ ꯄ꯭ꯔꯖꯥꯁꯦ ꯀꯗꯥꯏꯗ ꯆꯠꯂꯣ ꯍꯥꯏꯕꯅꯣꯕ? ꯁꯤ ꯑꯩ ꯀꯪꯒ꯭ꯔꯦꯁꯇ ꯍꯥꯏꯖꯅꯤꯡꯉꯦꯕ꯫ ꯃꯔꯝꯗꯤ ꯀꯩꯅꯣꯗ ꯃꯈꯣꯏꯁꯦ ꯃꯣꯏ ꯂꯩꯇ꯭ꯔꯒꯗꯤ ꯑꯩꯈꯣꯏ ꯂꯩꯒꯗꯒꯦꯁꯤ ꯅꯣꯏ ꯆꯣꯡꯊꯣꯛꯄꯤꯒꯗꯕꯅꯤ꯫ ꯑꯗꯩ ꯍꯧꯖꯤꯛ ꯑꯩꯈꯣꯏ ꯄꯣꯂꯤꯇꯤꯀꯦꯜ ꯄꯥꯔꯇꯤ, ꯔꯤꯖꯅꯦꯜ ꯄꯣꯂꯤꯇꯤꯀꯦꯜ ꯄꯥꯔꯇꯤꯁꯨ ꯃꯊꯧꯅꯥ ꯂꯩꯕ ꯀꯣ, ꯌꯥꯝ ꯀꯟꯅꯗꯤ ꯁꯦꯝꯒꯠꯂꯤ, ꯑꯗꯨꯕꯨ ꯍꯧꯖꯤꯛ ꯊꯣꯛꯂꯛꯇ꯭ꯔꯤ, ꯄ꯭ꯔꯖꯥꯅ ꯆꯪꯕ ꯌꯥꯕ ꯀꯩꯅꯣꯁꯦꯀꯣ, ꯄꯣꯠꯁꯦ ꯂꯩꯇꯦꯕ꯫ ꯑꯗꯨꯅ ꯂꯩꯇꯕꯅꯤꯅ ꯀꯪꯒ꯭ꯔꯦꯁꯅꯁꯨꯀꯣ, ꯃꯆꯥꯁꯦ ꯃꯆꯥ ꯑꯣꯏꯅ ꯂꯧꯕꯤꯒꯅꯨ ꯍꯥꯏꯕ꯫ ꯌꯥꯝꯅ ꯆꯥꯎꯕ ꯏꯁꯨꯅꯤ꯫ ꯃꯔꯝꯗꯤ ꯀꯩꯅꯣꯗ ꯃꯁꯤ ꯃꯤꯇꯩꯁꯦ ꯍꯤꯡꯈꯤꯗ꯭ꯔꯥ ꯁꯤꯔꯒꯗ꯭ꯔꯥ ꯍꯥꯏꯕꯒꯤ ꯍꯧꯖꯤꯛ ꯀꯣꯏꯁꯟꯁꯦ ꯂꯥꯛꯑꯕꯅꯦꯕ꯫ ꯃꯁꯤꯗ ꯁꯤꯒꯨꯝꯕ ꯏꯁꯨꯁꯦ ꯌꯥꯝ ꯀꯩꯁꯨ ꯂꯩꯇꯕ ꯄꯣꯠꯅꯤ, ꯁꯤꯒꯨꯝꯕ ꯃꯆꯥꯗ ꯑꯩꯈꯣꯏ ꯄꯨꯁꯟꯕꯤꯔꯛꯀꯅꯨꯀꯣ ꯍꯥꯏꯕꯗꯨꯗꯤ ꯀꯔꯤ ꯀꯣꯏꯁꯟ ꯍꯪꯕꯤꯒꯦ ꯍꯥꯏꯕꯅꯣ? ꯚꯣꯠ ꯃꯌꯥꯗ ꯈꯣꯝꯈꯤꯕꯗꯨꯅ ꯀꯔꯤꯒꯤꯅꯣ? ꯉꯁꯥꯏꯒꯤ ꯇꯁꯦꯡꯅ ꯍꯥꯏꯇꯥꯔꯒꯗꯤ ꯑꯩꯈꯣꯏ ꯄꯟꯅꯤꯡꯗꯦꯕ꯫ ꯍꯧꯖꯤꯛꯀꯣ, ꯀꯔꯤꯒꯤꯗꯃꯛꯇ ꯉꯁꯤꯐꯥꯎꯗ ꯗꯤꯁꯄ꯭ꯂꯦꯁ ꯄꯥꯔꯁꯟꯁꯤꯡꯁꯤꯅ ꯀꯔꯤꯒꯤ ꯆꯨꯔꯆꯥꯟꯄꯨꯔꯗ ꯍꯟꯗꯕꯅꯣꯕ? ꯆꯍꯤ 1ꯒ ꯊꯥ 9ꯁꯦ ꯍꯧꯖꯤꯛꯇꯤ ꯏꯔꯥꯡꯁꯦ ꯐꯅꯌꯥꯝ ꯅꯦꯝꯊꯔꯦ, ꯑꯥꯔꯃꯤꯁꯨ ꯃꯌꯥꯝ ꯆꯠꯈ꯭ꯔꯦ, ꯃꯣꯏꯁꯤ ꯁꯤꯖꯤꯟꯅꯔꯒ ꯀꯔꯤꯒꯤ ꯁꯦꯐ ꯊꯝꯗꯕꯅꯣ? ꯃꯣꯔꯦꯗ ꯀꯔꯤꯒꯤ ꯍꯜꯍꯟꯗꯕꯅꯣꯕ? ꯑꯗꯨꯒ ꯁꯤꯒꯤ ꯃꯔꯛꯁꯤꯗ ꯁ꯭ꯋꯥꯏꯗ ꯁꯨꯝ ꯊꯝꯕꯁꯤꯗ ꯄꯥꯔꯇꯤ ꯑꯆꯧꯕ ꯑꯃꯅ ꯀꯔꯤꯝꯇ ꯉꯥꯡꯗꯅ ꯇꯨꯃꯤꯟꯅ ꯁꯨꯝ ꯂꯩꯔꯤꯁꯤ ꯀꯔꯤꯒꯤꯅꯣꯕ? ꯑꯗꯨꯗꯤ ꯑꯩꯈꯣꯏꯁꯨ ꯍꯥꯏꯅꯤꯡꯉꯦꯕ, ꯅꯣꯏ ꯃꯁꯦꯟ ꯃꯔꯛꯇ ꯄꯩꯁꯥ ꯌꯦꯟꯅꯔꯕ ꯍꯥꯏꯁꯦ ꯑꯩꯈꯣꯏ ꯄ꯭ꯔꯖꯥꯅ ꯍꯪꯉꯛꯑꯣꯏꯗ꯭ꯔꯣ? ꯑꯗꯒꯤꯗꯤ ꯊꯤꯀꯥ ꯌꯥꯝ ꯊꯥꯗꯔꯦ, ꯀꯔꯣꯔ ꯀꯔꯣꯔꯗ ꯊꯥꯗꯔꯦ꯫ ꯑꯗꯨꯅꯗꯤ ꯅꯣꯏ ꯃꯁꯦꯟꯁꯦ ꯄꯩꯁꯥ ꯌꯦꯟꯅꯔꯕ꯭ꯔꯥ? ꯄ꯭ꯔꯖꯥꯒꯤ ꯏꯟꯇꯔꯦꯁ ꯑꯝꯇ ꯋꯥꯛ ꯇꯧꯗ꯭ꯔꯤꯁꯦ ꯀꯔꯤꯒꯤꯅꯣ? ꯀꯔꯤꯒꯤꯗꯃꯛꯇ ꯍꯧꯖꯤꯛꯄꯨ ꯁꯤꯗ ꯂꯩꯅꯅꯕ ꯌꯨꯝ ꯁꯥ, ꯅꯤꯡꯊꯝꯊꯥꯅꯦ ꯍꯧꯖꯤꯛ ꯀꯔꯤ ꯐꯤ ꯁꯦꯠꯇꯧꯔꯤ, ꯀꯔꯤ ꯆꯥꯗꯣꯔꯤ? ꯃꯤ ꯍꯥꯏꯅꯔꯤꯗꯨꯗꯤ ꯑꯩꯈꯣꯏꯒꯤ ꯂꯩꯔꯤꯕ ꯃꯐꯝꯗꯨꯗ ꯈꯥꯡꯄꯣꯛ ꯑꯝꯇꯁꯨ ꯈꯜꯂꯒ ꯑꯩꯈꯣꯏ ꯍꯟꯖꯔꯒꯦ ꯍꯥꯏꯅ ꯍꯥꯏꯔꯛꯏꯁꯦ ꯀꯔꯤꯅꯣ? What is this? ꯑꯗꯨꯅ ꯍꯧꯖꯤꯛ ꯑꯩꯈꯣꯏꯅ ꯌꯦꯡꯕ ꯃꯇꯝꯗꯗꯤ ꯄꯣꯂꯤꯇꯤꯀꯦꯜ ꯄꯥꯔꯇꯤ ꯆꯞ ꯃꯥꯟꯅꯩ꯫ ꯑꯩꯈꯣꯏ ꯃꯅꯤꯄꯨꯔꯗ ꯄꯣꯂꯤꯇꯤꯀꯦꯜ ꯄꯥꯔꯇꯤꯁꯦꯀꯣ, ꯀꯩꯅꯣ, ꯃꯃꯤꯡ ꯈꯛꯇꯅꯤ, ꯃꯤꯗꯤ ꯑꯗꯨꯝ ꯍꯣꯡꯉꯛꯀꯗꯣꯏꯅꯤ꯫ ꯂꯤꯂꯥ ꯄꯥꯔꯇꯤ ꯄ꯭ꯂꯦꯌꯔ ꯌꯥꯝ ꯂꯩꯇꯕꯅꯤꯅꯀꯣ, ꯑꯃꯗ ꯄꯥꯜꯂꯦ, ꯑꯃꯗ ꯑꯃꯨꯛ ꯆꯣꯡꯁꯤꯜꯂꯛꯀꯅꯤ, ꯑꯃꯗ ꯄꯥꯜꯂꯦ, ꯑꯃꯗ ꯑꯃꯨꯛ ꯆꯣꯡꯁꯤꯜꯂꯛꯀꯅꯤ, ꯑꯩꯈꯣꯏ ꯎꯗꯦ꯫ ꯑꯗꯨꯅ ꯇꯁꯦꯡꯅ ꯍꯥꯏꯇꯥꯔꯒꯗꯤ ꯍꯧꯖꯤꯛꯀꯤ ꯂꯩꯔꯤꯕ ꯌꯥꯝ ꯆꯥꯎꯔꯕ ꯄꯥꯔꯇꯤ ꯑꯃꯅ ꯑꯩꯈꯣꯏ ꯄ꯭ꯔꯖꯥꯒꯤꯗꯃꯛꯇ ꯑꯩꯈꯣꯏ ꯂꯩ, ꯏꯟꯗꯤꯌꯥꯁꯤ ꯀꯥꯏꯕ ꯌꯥꯕ꯭ꯔꯥ? ꯑꯦꯅꯤ ꯄꯣꯂꯤꯁꯤ ꯇꯧꯕ ꯃꯇꯝꯗ ꯁꯣꯏꯈ꯭ꯔꯒꯗꯤ ꯍꯟꯗꯣꯛꯄ ꯌꯥꯏꯅ꯫ ꯑꯗꯨ ꯉꯁꯥꯏ ꯍꯥꯏꯕꯗꯣ, ꯑꯩꯅ ꯍꯥꯏꯖꯕꯗꯣ, ꯃꯔꯤꯈꯛ ꯂꯩꯔꯝꯕꯗꯒꯤ 10 ꯌꯧꯈ꯭ꯔꯤꯁꯦ, where did they get their electoral ꯀꯣ, ꯉꯁꯥꯏꯒꯤ ꯑꯩꯈꯣꯏꯒꯤ ꯀꯩꯅꯣꯁꯦ, ꯚꯣꯇꯔꯁꯤꯡꯁꯦ ꯀꯗꯥꯏꯗꯒꯤ ꯐꯪꯈꯤꯒꯦꯁꯦ, ꯑꯩꯈꯣꯏ ꯃꯁꯤ ꯌꯦꯡꯐꯝ ꯊꯣꯛꯇꯕ꯭ꯔꯥꯕ? ꯃꯁꯤ ꯈ꯭ꯋꯥꯏꯗꯒꯤ ꯆꯥꯎꯕꯅꯦꯕ꯫ ꯑꯗꯨꯅꯦ, ꯃꯁꯤ ꯇꯧꯁꯤ꯫ ꯑꯗꯨꯒ ꯃꯈꯣꯏꯒꯤ ꯆꯪꯉꯤꯕꯁꯤꯡꯁꯤꯅ ꯏꯟꯗꯤꯌꯥ ꯒꯣꯔꯃꯦꯟꯒꯤꯀꯣ ꯑꯔꯨ ꯑꯔꯨꯕ ꯗꯤꯄꯥꯔꯠꯃꯦꯟꯗ ꯆꯪꯉꯒ ꯊꯕꯛ ꯇꯧꯔꯤꯁꯦ ꯑꯩꯈꯣꯏ ꯆꯦꯛ ꯇꯧꯕ ꯑꯃ ꯆꯪꯉꯦꯕ꯫ This is a serious threat to the national security. ꯃꯁꯤ ꯑꯩꯈꯣꯏꯅ ꯈꯪꯍꯟꯕ ꯑꯃ ꯆꯪꯉꯦꯕ꯫ ꯅꯠꯇ꯭ꯔꯒ ꯀꯣꯡꯒ꯭ꯔꯦꯁ ꯑꯩ ꯉꯁꯥꯏ ꯍꯥꯏꯖꯩꯀꯣ, ꯆꯍꯤ ꯊꯥ 18ꯁꯦ ꯕꯖꯥꯔꯁꯦ ꯍꯟꯖꯤꯜꯍꯟꯕ ꯉꯝꯗꯦ꯫ ꯃꯁꯤ ꯑꯩ ꯀꯪꯒ꯭ꯔꯦꯁꯀꯤ ꯃꯊꯛꯇ ꯍꯥꯏꯕ꯭ꯔꯥ, BJP ꯃꯊꯛꯇ ꯍꯥꯏꯕ꯭ꯔꯥ, ꯁꯤꯃ ꯂꯧꯁꯤꯟꯕꯤꯔꯣ꯫ ꯍꯧꯖꯤꯛ ꯀꯩꯅꯣ ꯑꯃꯅꯀꯣ, ꯑꯩꯈꯣꯏꯒꯤ ꯂꯩꯕꯥꯛꯄꯨ ꯌꯥꯝ ꯅꯨꯡꯁꯤꯕ ꯑꯃꯅ PIL ꯊꯥꯈ꯭ꯔꯦꯀꯣ꯫ ꯃꯁꯤ ꯑꯩꯈꯣꯏꯒꯤ ꯂꯩꯕꯥꯛꯀꯤꯗꯃꯛꯇ ꯆꯣꯡꯊꯣꯛꯄ ꯄꯣꯂꯤꯇꯤꯀꯦꯜ ꯄꯥꯔꯇꯤꯁꯦ ꯑꯁꯤ ꯇꯨꯃꯤꯟ ꯂꯩ ꯍꯥꯏꯕꯅꯦ꯫ ꯑꯩꯈꯣꯏ ꯃꯣꯏꯗ ꯊꯕꯛ ꯇꯧꯍꯟꯅꯤꯡꯕ ꯋꯥꯅꯤ꯫ ꯑꯗꯨꯒ ꯅꯍꯥꯟ ꯄꯥꯎꯂꯤꯅꯥꯒꯤ ꯃꯊꯛꯇ FIR ꯆꯟꯈ꯭ꯔꯦꯕ, ꯑꯩꯈꯣꯏ ꯎꯔꯤꯄꯣꯛꯀꯤ꯫ ꯍꯧꯖꯤꯛꯁꯨ ꯀꯩꯅꯣ ꯇꯧꯔꯤ, ꯆꯔꯥ ꯍꯦꯜꯂꯤꯀꯣ꯫ ꯔꯤꯂꯦ ꯆꯔꯥ ꯍꯦꯜꯂꯤꯁꯦ ꯀꯅꯥꯅ ꯀꯔꯤ ꯌꯦꯡꯕꯤꯒꯦꯕ? ꯑꯩꯗꯤ ꯅꯍꯥꯟꯗꯤ ꯈꯪꯉꯦꯕ, ꯖꯤꯔꯤꯒꯤ ꯑꯉꯥꯡꯁꯤꯡꯁꯦ ꯍꯤꯡꯉꯔꯣꯏꯗꯤ꯫ ꯃꯔꯝꯗꯤ ꯀꯩꯒꯤꯅꯣꯗ ꯖꯤꯔꯤꯗ ꯐꯥꯈꯤꯕ ꯑꯉꯥꯡꯁꯤꯡꯁꯦ ꯄꯨꯂꯤꯁ ꯑꯃꯒꯤ ꯃꯆꯥꯅꯦ ꯍꯥꯏꯕꯁꯦ ꯄꯣꯠꯇꯨ ꯊꯣꯛꯂꯛꯄꯅꯤꯅ ꯑꯩ ꯑꯗꯨꯝ ꯈꯪꯉꯦꯕ꯫ ꯑꯣ, ꯂꯥꯏꯕꯛ ꯌꯥꯝ ꯊꯤꯔꯦ꯫ ꯃꯁꯤ ꯇꯥꯛꯄ ꯌꯥꯗꯦꯕ꯫ ꯅꯝꯕꯔ 1 FIR ꯁꯤ ꯀ꯭ꯔꯥꯏꯝꯗ ꯃꯁꯤ ꯇꯥꯛꯄ ꯌꯥꯗꯦꯅ ꯑꯉꯥꯡꯒꯤ ꯃꯃꯥ ꯍꯥꯏꯕ ꯈꯨꯝꯖꯤꯟꯅꯔꯤꯗꯨꯅꯦ꯫ ꯑꯗꯨꯅ ꯍꯧꯖꯤꯛ ꯃꯣꯏ ꯃꯤ ꯃꯁꯛ ꯈꯪꯉꯦ, ꯃꯁꯛ ꯇꯥꯛꯎ ꯀꯥꯏ ꯍꯥꯏꯗꯣ ꯑꯗꯨ ꯍꯥꯏꯕ ꯌꯥꯗꯦ꯫ ꯃꯔꯝꯗꯤ ꯀꯩꯅꯣꯗ ꯌꯥꯝꯅ ꯏꯟꯚꯦꯁꯇꯤꯒꯦꯁꯟ ꯃꯇꯝꯗꯗꯤ ꯌꯥꯝ ꯗꯦꯟꯖꯔꯅꯦ꯫ ꯃꯁꯤ ꯑꯩꯈꯣꯏ ꯂꯣꯏꯅꯃꯛꯅ ꯈꯪꯒꯗꯕꯅꯦ꯫ ꯑꯗꯨꯒ ꯑꯩꯈꯣꯏꯅ ꯍꯥꯏꯖꯔꯤꯁꯦ ꯍꯧꯖꯤꯛ ꯔꯨꯂꯤꯡꯗ ꯆꯍꯤ 18 ꯍꯦꯟꯅ ꯏꯔꯥꯡ ꯊꯣꯛꯂꯛꯏꯁꯦ ꯀꯔꯤꯒꯤꯅꯣꯅ ꯍꯥꯏꯕꯁꯦ, ꯃꯁꯤ ꯀꯅꯥꯒꯤ ꯃꯊꯛꯇ ꯍꯥꯏꯕꯅꯣ? ꯃꯣꯏ ꯃꯊꯧ ꯇꯧꯗꯦ ꯍꯥꯏꯕ꯫ ꯊꯥ 18꯫ ꯀꯣ, ꯅꯠꯇꯦ, ꯊꯥ 18ꯁꯦꯀꯣ, ꯃꯣꯏ ꯃꯊꯧ ꯇꯧꯗꯦ ꯍꯥꯏꯕꯅꯤ꯫ ꯃꯊꯧꯁꯦ ꯇꯧꯍꯟꯕ ꯑꯃ ꯆꯪꯉꯦ ꯍꯥꯏꯕ꯫ ꯑꯣꯀꯦ꯫ ꯃꯊꯧ ꯇꯧꯍꯟꯕ ꯆꯪꯕ ꯍꯥꯏꯁꯦ ꯀꯅꯥꯅꯣ ꯍꯥꯏꯕ? ꯃꯁꯤ ꯑꯩꯈꯣꯏ ꯄ꯭ꯔꯖꯥꯅ, ꯁꯤꯚꯤꯜ ꯁꯣꯁꯥꯏꯇꯤꯅ ꯁꯨꯝ ꯇꯧ ꯂꯩꯒꯗ꯭ꯔꯕ? ꯃꯔꯝꯗꯤ ꯀꯩꯅꯣꯗ, ꯂꯩꯕꯥꯛꯁꯤꯕꯨ ꯃꯈꯣꯏꯅ ꯑꯃꯨꯛ ꯄꯥꯡꯒꯗꯧꯔꯤꯕ ꯃꯤꯗꯨꯅ ꯆꯣꯡꯊꯣꯛꯑꯒ ꯇꯧꯐꯝ ꯊꯣꯛꯇ꯭ꯔꯣ? Is it not their duty? ꯑꯗꯨꯅꯦ ꯉꯁꯥꯏ ꯑꯩ ꯍꯥꯏꯖꯩꯗꯣ, ꯃꯅꯤꯄꯨꯔꯒꯤ ꯏꯔꯥꯡꯁꯤꯗꯤ ꯌꯥꯝ ꯄꯤꯛꯄ ꯏꯔꯥꯡꯅꯤ, ꯑꯩꯈꯣꯏꯗꯤ ꯃꯁꯤꯗꯤ ꯃꯋꯥ ꯂꯧꯗꯦ, ꯑꯩꯈꯣꯏꯗꯤ ꯑꯆꯧꯕ ꯃꯤꯅꯦ ꯍꯥꯏꯗꯅ ꯈꯟꯕ ꯇꯥꯔꯒꯗꯤ, ꯑꯗꯨꯅꯦ ꯍꯥꯏꯁꯦ꯫ Okay, okay, yes, yes.